ꯍꯣꯏ, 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 ꯍꯣꯏ꯫ ꯍꯜꯂꯣ꯫ ꯑꯍꯥꯟꯕꯃꯛꯇꯗ ꯉꯁꯤ ꯁꯂꯥꯏ ꯄꯨꯟꯁꯤꯐꯝ ꯑꯃꯗꯤ ꯁꯅꯥꯃꯍꯤ ꯂꯥꯏꯅꯤꯡꯕꯁꯤꯡꯅ ꯕꯪꯒ꯭ꯂꯥꯗꯦꯁꯇ ꯍꯧꯖꯤꯛ ꯍꯧꯖꯤꯛ ꯂꯥꯏꯁꯪꯗ ꯑꯣꯏꯅ ꯁꯅꯥꯃꯍꯤ ꯂꯥꯏꯁꯪꯗ ꯑꯃꯠꯇ ꯉꯥꯏꯔꯤꯕ ꯑꯗꯨꯒꯨꯝꯕ ꯃꯥꯡꯗ ꯂꯦꯡꯁꯤꯜꯂꯤꯕ ꯂꯥꯏꯅꯤꯡꯊꯧ ꯁꯅꯥꯃꯍꯤꯒꯤ ꯂꯥꯏꯁꯪꯗ ꯃꯥꯡꯗ ꯊꯝꯕꯥꯜꯗ ꯂꯦꯡꯁꯤꯜꯂꯤꯕ ꯏꯃꯥ ꯂꯩꯃꯔꯦꯟ ꯁꯤꯗꯕꯤ, ꯂꯥꯏꯅꯤꯡꯊꯧ ꯁꯅꯥꯃꯍꯤ, ꯁꯂꯥꯏꯂꯦꯟ ꯁꯤꯗꯕꯅꯆꯤꯡꯕ ꯇꯦꯡꯕꯥꯡꯕꯒꯤ ꯃꯄꯨꯕꯨ ꯈꯨꯔꯨꯝꯖꯔꯒ ꯉꯁꯤ ꯌꯥꯏꯐꯔꯕ ꯀꯣꯔꯧ ꯅꯨꯃꯤꯠ ꯑꯁꯤꯗ ꯉꯁꯤ ꯌꯦꯡꯕꯤꯔꯛꯂꯤꯕ ꯀꯪꯂꯩꯄꯥꯛꯇꯒꯤ ꯑꯣꯖꯥꯁꯤꯡ ꯑꯃꯗꯤ ꯁꯂꯥꯏ ꯄꯨꯟꯁꯤꯐꯝꯒꯤ ꯑꯃꯗꯤ ꯁꯅꯥꯃꯍꯤ ꯂꯥꯏꯅꯤꯡꯂꯣꯏꯁꯤꯡꯅ ꯉꯁꯤ ꯊꯧꯒꯜ ꯌꯥꯎꯕꯤꯒꯅꯤ ꯍꯥꯏꯅ ꯑꯃꯗꯤ ꯅꯤꯡꯊꯩ ꯇꯥꯕꯒ ꯂꯣꯏꯅꯅ ꯊꯧꯒꯜ ꯌꯥꯎꯕ ꯂꯥꯛꯂꯤꯕ ꯃꯌꯥꯝꯗꯁꯨ ꯑꯩꯅ ꯑꯍꯥꯟꯕꯃꯛꯇꯗ ꯈꯨꯔꯨꯝꯖꯔꯤ꯫ ꯃꯊꯪꯗ ꯉꯁꯤ ꯌꯥꯏꯐꯔꯕ ꯀꯣꯔꯧ ꯅꯨꯃꯤꯠ ꯑꯁꯤꯗ ꯑꯩꯈꯣꯏꯅ ꯇꯥꯟꯖꯥ ꯑꯃ ꯂꯧꯖꯔꯒ ꯑꯣꯖꯥꯁꯤꯡ ꯀꯪꯂꯩꯄꯥꯛꯇꯒꯤ ꯇꯥꯝꯅ ꯃꯩꯇꯩ ꯕꯪꯒ꯭ꯂꯥꯗꯦꯁꯇ ꯇꯥꯔꯤꯕ ꯃꯩꯇꯩ ꯏꯆꯥꯁꯤꯡꯕꯨ ꯁꯦꯝꯒꯠꯀꯅꯤ, ꯁꯥꯒꯠꯀꯅꯤ ꯑꯃꯗꯤ ꯏꯄꯥ ꯏꯄꯨꯒꯤ ꯊꯥꯊꯤꯕ ꯑꯗꯨꯒꯨꯝꯕ ꯊꯤꯕꯗ ꯁꯔꯨꯛ ꯌꯥꯅꯕ ꯑꯃꯗꯤ ꯂꯥꯡꯗꯦꯟꯅꯆꯤꯡꯕ, ꯄꯦꯅꯥ, ꯏꯁꯩ ꯅꯣꯡꯃꯥꯏ, ꯖꯒꯣꯏꯅꯆꯤꯡꯕ, ꯂꯥꯏ ꯍꯔꯥꯎꯕꯒꯤ ꯑꯗꯨꯒꯨꯝꯕ ꯃꯩꯇꯩꯒꯤ ꯈ꯭ꯋꯥꯏꯗꯒꯤ ꯃꯔꯨꯑꯣꯏꯕ ꯑꯗꯨꯒꯨꯝꯕ ꯂꯥꯏ ꯑꯃꯗꯤ ꯖꯒꯣꯏꯒꯤ ꯍꯧꯔꯛꯐꯝ ꯂꯥꯏ ꯍꯔꯥꯎꯕ, ꯑꯗꯨꯒꯨꯝꯕ ꯂꯥꯏ ꯍꯔꯥꯎꯕꯒꯤ ꯑꯣꯏꯕ ꯀꯥꯡꯂꯣꯟ ꯃꯌꯥꯝ ꯇꯥꯛꯄꯤꯒꯅꯤ, ꯇꯝꯕꯤꯒꯅꯤ ꯑꯃꯗꯤ ꯊꯥꯡ ꯇꯥꯅꯆꯤꯡꯕ ꯏꯄꯥ ꯏꯄꯨ ꯍꯥꯛꯇꯛꯇꯒꯤ ꯁꯥꯒꯣꯟꯖꯅꯅ ꯂꯥꯛꯄ ꯑꯗꯨꯒꯨꯝꯕ ꯃꯩꯇꯩ ꯏꯆꯥꯁꯤꯡꯗ, ꯕꯪꯒ꯭ꯂꯥꯗꯦꯁꯀꯤ ꯃꯩꯇꯩ ꯏꯆꯥꯁꯤꯡꯗ ꯇꯝꯕꯤꯒꯅꯤ ꯍꯥꯏꯅ ꯑꯣꯖꯥꯁꯤꯡꯅ ꯃꯇꯝ ꯀꯥꯏꯊꯣꯛꯄꯤꯔꯒ ꯑꯗꯨꯒꯨꯝꯕ ꯇꯥꯝꯅ ꯂꯥꯛꯑꯒ ꯑꯩꯈꯣꯏ ꯕꯪꯒ꯭ꯂꯥꯗꯦꯁꯇ ꯇꯥꯔꯤꯕ ꯃꯩꯇꯩ ꯏꯆꯥꯁꯤꯡꯕꯨ ꯖꯒꯣꯏ ꯁꯥꯔꯔꯣꯏꯗ꯭ꯔꯣ? ꯖꯒꯣꯏ ꯁꯥꯔꯣꯏꯗ꯭ꯔꯣ ꯅꯪ? ꯁꯥꯗꯣꯏꯕꯣ? ꯖꯒꯣꯏ ꯁꯥꯗꯣꯏꯕꯣ ꯅꯪ? ꯁꯤꯒ꯫ ꯏꯃꯥ, ꯁꯤ ꯀꯅꯥꯅ ꯇꯩꯔꯛꯏꯅꯣꯅꯦ ꯁꯦ? ꯃꯥꯅ ꯇꯧꯔꯤꯃꯤ, ꯂꯥꯏꯔꯤꯛ ꯇꯝꯃꯤꯃꯤ꯫ ꯏꯃꯥꯏ ꯄꯦꯝꯃ꯫ ꯅꯪ ꯖꯒꯣꯏ ꯁꯥꯗꯣꯏꯕꯣ? ꯍꯦ? ꯍꯦ, ꯃꯤꯇꯩ ꯆꯅꯨ, ꯖꯒꯣꯏ ꯁꯥꯗꯣꯏꯕ? ꯀꯪꯂꯩꯄꯥꯛꯇꯒꯤ ꯃꯃꯥꯡꯉꯩꯗ ꯑꯣꯖꯥꯁꯤꯡ ꯂꯦꯡꯕꯤꯔꯝꯂꯒ ꯉꯁꯤ ꯁꯦꯝꯒꯠꯂꯝꯕ ꯑꯗꯨꯒꯨꯝꯕ ꯑꯩꯈꯣꯏ ꯀꯔꯤꯁꯨ ꯂꯩꯔꯝꯗꯕꯗꯒꯤ ꯉꯁꯤꯗꯤ ꯑꯩꯈꯣꯏꯅ ꯖꯤꯔꯣ ꯂꯦꯚꯦꯜꯃꯛ ꯑꯣꯏꯗ꯭ꯔꯒꯁꯨ ꯂꯦꯚꯦꯜ ꯈꯤꯇꯪ ꯃꯌꯥꯝꯅꯁꯨ ꯁꯅꯥꯃꯍꯤ ꯀꯥꯡꯂꯣꯟꯒꯤ ꯃꯇꯥꯡꯗ ꯈꯔ ꯈꯔ ꯑꯗꯨꯝ ꯈꯪꯂꯕ ꯍꯥꯏꯕ ꯇꯥꯔꯦ꯫ ꯑꯣꯖꯥꯁꯤꯡꯅ ꯇꯥꯛꯄꯤ ꯇꯝꯕꯤꯕꯗꯒꯤꯅꯤ, ꯀꯪꯂꯩꯄꯥꯛꯀꯤ ꯑꯣꯖꯥꯁꯤꯡꯒꯤ ꯃꯇꯦꯡꯗꯒꯤꯅꯤ꯫ ꯑꯃꯗꯤ ꯉꯁꯤ ꯄꯦꯅꯥꯅꯆꯤꯡꯕ ꯂꯥꯏꯁꯪꯁꯤꯒ ꯄꯦꯅꯥ ꯉꯁꯤ ꯑꯅꯤꯁꯨꯕ ꯄꯦꯅꯥꯒꯤ ꯊꯧꯒꯜꯅꯤ꯫ ꯂꯥꯏꯃꯥꯡꯗ ꯉꯁꯤ ꯂꯦꯡꯖꯟꯈ꯭ꯔꯤꯕ ꯑꯗꯨꯒꯤ ꯃꯃꯥꯡꯗ ꯂꯥꯏ ꯍꯔꯥꯎꯕꯒ ꯃꯔꯤ ꯂꯩꯅꯅ ꯄꯦꯅꯥ ꯑꯣꯖꯥ ꯑꯃꯒꯁꯨ ꯑꯩꯈꯣꯏꯒꯤ ꯁꯤꯗꯩꯁꯤꯗ ꯂꯥꯏ ꯆꯥꯛꯀꯥꯏꯕꯗ ꯁꯔꯨꯛ ꯌꯥꯅ ꯄꯦꯅꯥꯒꯤ ꯊꯧꯒꯜꯁꯤ ꯇꯧꯔꯝꯈ꯭ꯔꯦ꯫ ꯃꯔꯝ ꯑꯗꯨꯅ ꯉꯁꯤ ꯌꯥꯝꯅ ꯄꯨꯛꯅꯤꯡ ꯅꯨꯡꯁꯤ꯫ ꯄꯦꯅꯥꯅ ꯊꯧꯒꯜ ꯇꯧꯕ ꯍꯥꯏꯁꯤ ꯏꯄꯥ ꯏꯄꯨ ꯍꯥꯛꯇꯛꯇꯒꯤ ꯂꯣꯏꯅꯅ ꯂꯥꯛꯄ ꯑꯗꯨꯒꯨꯝꯕ ꯄꯦꯅꯥ ꯕꯪꯒ꯭ꯂꯥꯗꯦꯁꯇ ꯃꯇꯝ ꯀꯨꯏꯅ ꯎꯔꯨꯗꯕ ꯑꯃꯗꯤ ꯉꯁꯤꯗꯤ ꯑꯩꯈꯣꯏꯅ ꯈꯟꯖꯕꯗ ꯕꯪꯒ꯭ꯂꯥꯗꯦꯁꯀꯤ ꯀꯪꯂꯩꯆꯥ, ꯕꯪꯒ꯭ꯂꯥꯗꯦꯁꯀꯤ ꯃꯩꯇꯩꯆꯥꯁꯤꯡꯁꯨ ꯑꯩꯈꯣꯏꯅ ꯉꯁꯥꯏꯒꯤ ꯀꯪꯂꯩꯄꯥꯛꯇꯒꯤ ꯑꯣꯖꯥꯁꯤꯡ ꯂꯦꯡꯕꯤꯔꯛꯂꯒ ꯑꯋꯥꯠ ꯑꯄꯥ ꯃꯦꯟꯕꯤꯒꯅꯤ ꯍꯥꯏꯕ ꯋꯥꯈꯜꯁꯤ ꯑꯩꯈꯣꯏ ꯄꯨꯛꯅꯤꯡ ꯌꯥꯝ ꯅꯨꯡꯁꯤꯖꯩ꯫ ꯀꯔꯤꯒꯤꯅꯣ ꯍꯥꯏꯕ ꯃꯇꯝꯗ ꯕꯪꯒ꯭ꯂꯥꯗꯦꯁꯇꯗꯤ ꯑꯩꯈꯣꯏꯅ ꯇꯥꯝꯅ ꯕꯥꯎꯟꯗꯔꯤ ꯑꯃꯒꯤ ꯃꯅꯨꯡꯗ ꯂꯩꯈ꯭ꯔꯕꯅꯤꯅ ꯑꯩꯈꯣꯏꯗ ꯑꯋꯥꯠ ꯑꯄꯥꯁꯤ ꯌꯥꯝꯅ ꯑꯗꯨꯒꯨꯝꯕ ꯂꯥꯏꯔꯤꯛ ꯂꯥꯏꯁꯨꯅꯆꯤꯡꯕ, ꯂꯥꯏꯒꯤ ꯊꯧꯔꯝ ꯑꯃꯗꯤ ꯊꯧꯒꯜꯅꯆꯤꯡꯕ, ꯏꯁꯩ ꯅꯣꯡꯃꯥꯏꯅꯆꯤꯡꯕ ꯄꯨꯝꯅꯃꯛ ꯑꯁꯤ ꯃꯇꯝ ꯀꯌꯥ ꯀꯥꯎꯊꯣꯛꯇꯨꯅ ꯑꯌꯥꯝꯕ ꯑꯃꯝꯕꯗ ꯂꯩꯔꯨꯕ ꯍꯥꯏꯕ ꯇꯥꯔꯦ꯫ ꯃꯔꯝ ꯑꯗꯨꯅ ꯀꯪꯂꯩꯄꯥꯛꯀꯤ ꯑꯣꯖꯥꯁꯤꯡꯅ ꯃꯃꯥꯡꯉꯩꯗꯒꯤ 2007, 1000 ꯕꯥꯕꯨꯁꯅꯥ ꯂꯥꯛꯑꯣ꯫ ꯁꯣꯃꯣꯔꯖꯤꯠ, ꯂꯥꯏꯚꯇ ꯌꯦꯡꯉꯤꯁꯤ ꯇꯥꯔꯗꯤ ꯅꯪ ꯂꯥꯛꯑꯣ ꯈꯔ ꯌꯥꯡꯅ꯫ 11 ꯑꯣꯖꯥ ꯂꯨꯆꯤꯡ ꯄꯨꯔꯦꯟ, ꯑꯣꯖꯥ ꯀꯥꯡꯖꯤꯌꯥ ꯍꯥꯏꯔꯤꯕ ꯂꯨꯆꯤꯡ ꯄꯨꯔꯦꯟ ꯑꯣꯖꯥ꯫ ꯄ꯭ꯔꯖꯥꯁꯤꯅ ꯂꯣꯏꯅꯔꯒ ꯑꯩꯈꯣꯏꯒꯤ ꯁꯅꯥꯃꯍꯤ ꯂꯥꯏꯅꯤꯡ ꯑꯁꯤ ꯇꯥꯛꯄꯤ ꯇꯝꯕꯤꯕ ꯑꯃꯗꯤ ꯊꯧꯒꯜꯂꯣꯟꯅꯆꯤꯡꯕ ꯑꯗꯨꯒꯨꯝꯕ ꯄꯨꯝꯅꯃꯛ ꯑꯁꯤ, ꯏꯁꯩ ꯅꯣꯡꯃꯥꯏꯅꯆꯤꯡꯕ ꯄꯨꯝꯅꯃꯛ ꯑꯁꯤ ꯃꯊꯪ ꯃꯊꯪ ꯑꯣꯖꯥꯁꯤꯡ ꯊꯥꯔꯛꯑꯒ ꯑꯁꯤꯒꯨꯝꯕ ꯁꯦꯝꯒꯠ ꯁꯥꯒꯠꯄꯤꯔꯝꯕꯅꯤ꯫ ꯃꯔꯝ ꯑꯗꯨꯅ ꯉꯁꯤꯁꯨ ꯀꯪꯂꯩꯄꯥꯛꯇꯒꯤ ꯂꯦꯡꯅꯔꯤꯕ ꯑꯣꯖꯥ ꯄꯨꯂꯞ ꯄꯨꯟꯅ 10ꯅꯤ ꯍꯥꯏꯕꯗꯤ ꯇꯥꯖꯩ, ꯃꯥꯡꯗ ꯂꯦꯡꯁꯤꯜꯂꯤꯕ ꯑꯣꯖꯥꯁꯤꯡꯒ ꯂꯣꯏꯅꯅ꯫ ꯃꯔꯝ ꯑꯗꯨꯅ ꯑꯣꯖꯥꯁꯤꯡꯕꯨ ꯑꯩꯈꯣꯏꯅ ꯁꯂꯥꯏ ꯄꯨꯟꯁꯤꯟꯐꯝꯒꯤ ꯃꯥꯏꯀꯩꯗꯒꯤ ꯑꯣꯖꯥꯁꯤꯡꯅ ꯉꯁꯤ ꯑꯩꯈꯣꯏꯒꯤ ꯕꯪꯒ꯭ꯂꯥꯗꯦꯁꯇ ꯂꯩꯔꯤꯕ ꯃꯩꯇꯩ ꯏꯆꯥꯁꯤꯡꯕꯨ ꯑꯁꯨꯃꯥꯏꯅ ꯇꯧꯅ ꯏꯄꯥ ꯏꯄꯨꯅ ꯊꯝꯕꯤꯔꯝꯕ ꯑꯗꯨꯒꯨꯝꯕ ꯊꯥꯡ ꯇꯥ ꯑꯃꯗꯤ ꯂꯥꯡꯖꯦꯟ ꯑꯃꯗꯤ ꯂꯥꯏ ꯍꯔꯥꯎꯕꯒꯤ ꯖꯒꯣꯏ ꯅꯣꯡꯃꯥꯏ ꯄꯦꯅꯥꯅꯆꯤꯡꯕ ꯑꯁꯤ ꯄꯨꯝꯅꯃꯛ ꯑꯁꯤ ꯃꯥꯡꯐꯗꯦ, ꯑꯩꯈꯣꯏꯅ ꯇꯥꯛꯄꯤꯒꯅꯤ, ꯇꯝꯕꯤꯒꯅꯤ ꯍꯥꯏꯅ ꯂꯥꯛꯄꯁꯤ ꯁꯂꯥꯏ ꯄꯨꯟꯁꯤꯟꯐꯝ ꯃꯥꯏꯀꯩꯗꯒꯤ ꯑꯃꯗꯤ ꯂꯝꯗꯝ ꯑꯁꯤꯗ ꯂꯩꯔꯤꯕ ꯏꯄꯥ ꯏꯆꯟꯁꯤꯡ ꯑꯃꯗꯤ ꯃꯩꯇꯩ ꯏꯆꯥꯁꯤꯡꯅ ꯑꯣꯖꯥꯁꯤꯡꯕꯨ ꯃꯇꯝ ꯈꯨꯗꯤꯡꯃꯛꯇ ꯉꯝꯈꯩ ꯂꯩꯇꯅ ꯊꯥꯒꯠꯆꯕꯒ ꯂꯣꯏꯅꯅ ꯀꯥꯎꯖꯔꯣꯏ ꯍꯥꯏꯕ ꯋꯥꯈꯜꯁꯤꯒ ꯂꯣꯏꯅꯅ ꯑꯃꯨꯛꯀꯁꯨ ꯇꯔꯥꯝꯅ ꯑꯣꯛꯆꯔꯤ ꯑꯃꯗꯤ ꯎꯔꯝꯖꯔꯤ꯫ ꯃꯊꯪꯗ ꯀꯪꯂꯩꯄꯥꯛꯇ ꯍꯧꯖꯤꯛ ꯍꯧꯖꯤꯛ ꯌꯥꯝꯅ ꯀꯔꯤꯒꯨꯝꯕ ꯋꯥꯊꯣꯛ ꯑꯃꯗꯒꯤ ꯌꯥꯝꯅ ꯃꯩꯇꯩ ꯏꯆꯥꯁꯤꯡꯅ ꯌꯥꯝꯅ ꯋꯥꯅ ꯂꯩꯕ ꯑꯁꯤꯒꯨꯝꯕ ꯋꯥꯔꯤꯕ ꯄꯨꯝꯅꯃꯛ ꯑꯁꯤ ꯉꯁꯤ ꯀꯪꯂꯩꯄꯥꯛꯀꯤ ꯑꯣꯖꯥꯁꯤꯡꯒ ꯕꯪꯒ꯭ꯂꯥꯗꯦꯁꯀꯤ ꯃꯩꯇꯩ ꯏꯆꯥꯁꯤꯡꯒ ꯄꯨꯟꯅ ꯑꯩꯈꯣꯏꯒꯤ ꯄꯦꯅꯥꯅ, ꯂꯥꯡꯖꯦꯟꯅ ꯑꯃꯗꯤ ꯄꯨꯟꯅ ꯗꯨꯔꯣꯞꯅ ꯊꯧꯒꯜ ꯁꯅꯥꯃꯍꯤ, ꯂꯥꯏꯅꯤꯡꯊꯧ ꯁꯅꯥꯃꯍꯤꯒꯤ ꯂꯥꯏꯃꯥꯡꯁꯤꯃꯛꯇꯗ ꯊꯧꯒꯜ ꯇꯧꯈꯤꯕꯁꯤ ꯑꯩꯍꯥꯛꯅ ꯈꯟꯖꯩ꯫ ꯃꯇꯝ ꯄꯨꯝꯕꯗ ꯂꯥꯏꯅꯤꯡꯊꯧ ꯁꯅꯥꯃꯍꯤꯅ ꯌꯥꯏꯐꯍꯟꯒꯅꯤ ꯑꯃꯗꯤ ꯊꯧꯖꯥꯟꯕꯤꯒꯅꯤ ꯑꯃꯗꯤ ꯀꯪꯂꯩꯄꯥꯛꯇ ꯑꯋꯥ ꯑꯅꯥ ꯇꯥꯔꯤꯕ ꯃꯩꯇꯩ ꯏꯆꯥꯁꯤꯡꯕꯨ ꯀꯟꯕꯤꯒꯅꯤ ꯑꯃꯗꯤ ꯑꯊꯨꯕ ꯃꯇꯝꯗ ꯑꯗꯨꯒꯨꯝꯕ ꯊꯧꯗꯣꯛ, ꯊꯣꯛꯍꯟꯅꯤꯡꯗꯕ ꯊꯧꯗꯣꯛ ꯄꯨꯝꯅꯃꯛ ꯑꯁꯤ ꯂꯥꯏꯅꯤꯡꯊꯧ ꯁꯅꯥꯃꯍꯤꯅ ꯉꯥꯛꯄꯤꯒꯅꯤ ꯍꯥꯏꯕ ꯋꯥꯍꯩꯁꯤꯒ ꯂꯣꯏꯅꯅ ꯃꯌꯥꯝꯒꯤ ꯃꯐꯝꯗꯒꯤ ꯑꯩꯒꯤ ꯋꯥ ꯑꯁꯤꯁꯤꯕꯨ ꯋꯥꯐꯝꯖꯔꯤ꯫ ꯃꯌꯥꯝꯕꯨ ꯑꯃꯨꯛꯀꯁꯨ ꯍꯟꯅ ꯈꯨꯔꯨꯝꯖꯔꯤ꯫ ꯊꯥꯒꯠꯆꯔꯤ꯫ ꯑꯩꯈꯣꯏ ꯉꯁꯤꯒꯤ ꯊꯧꯔꯝ ꯑꯁꯤ ꯄꯨꯡ 6ꯇꯒꯤ ꯍꯧꯒꯦ ꯈꯟꯖꯔꯒꯁꯨ, ꯑꯩꯈꯣꯏꯅ ꯁꯤꯜ ꯂꯥꯡꯕꯗ ꯃꯄꯨꯡ ꯐꯥꯍꯧꯗꯕꯗꯒꯤ ꯃꯇꯝ ꯆꯥꯅ ꯍꯧꯕ ꯉꯝꯗꯦ꯫ ꯑꯣꯖꯥꯁꯤꯡꯅ ꯑꯁꯤꯒꯤꯗꯃꯛ ꯑꯩꯈꯣꯏꯅ ꯉꯥꯛꯄꯤꯒꯅꯤ ꯊꯥꯖꯩ꯫ ꯑꯩꯈꯣꯏꯒꯤ ꯑꯣꯖꯥ ꯃꯔꯤ ꯑꯃꯁꯨ ꯑꯩꯈꯣꯏꯒꯤ ꯂꯩꯍꯧꯔꯤ꯫ ꯑꯣꯖꯥ ꯃꯔꯤꯁꯤ ꯑꯩꯈꯣꯏꯅ ꯇꯥꯟꯖꯥ ꯑꯃ ꯂꯧꯖꯔꯒ ꯑꯩꯈꯣꯏꯅ ꯂꯦꯡꯖꯥꯟ ꯇꯝꯖꯕꯒꯤ ꯇꯥꯟꯖꯥꯗꯨ ꯂꯧꯖꯒꯦ꯫ ꯑꯣꯖꯥꯁꯤꯡ ꯌꯧꯔꯛꯇ꯭ꯔꯤꯉꯩꯗ ꯑꯩꯈꯣꯏꯅ ꯁꯝꯂꯞꯄ ꯋꯥꯍꯩ ꯈꯔꯗꯪ ꯊꯝꯕꯤꯔꯝꯅꯕ ꯍꯥꯏꯗꯨꯅ ꯏꯟꯗꯤꯌꯥꯁꯤꯒꯤ ꯊꯕꯛ ꯊꯧꯔꯝ ꯀꯌꯥꯗ ꯑꯩꯈꯣꯏꯅ ꯄꯨꯛꯅꯤꯡ ꯍꯛꯆꯥꯡ ꯌꯥꯎꯅ ꯊꯕꯛ ꯊꯧꯔꯝ, ꯏꯅꯥꯠꯀꯤ ꯑꯣꯏꯕ ꯊꯕꯛ ꯊꯧꯔꯝ ꯈꯨꯗꯤꯡꯃꯛꯇ ꯌꯥꯎꯕꯤꯔꯤꯕ ꯑꯩꯈꯣꯏꯒꯤ ꯑꯋꯥꯠ ꯑꯄꯥ ꯀꯌꯥꯗ ꯃꯇꯦꯡ ꯄꯥꯡꯕꯤꯔꯤꯕ ꯑꯣꯖꯥꯁꯤꯒꯤ ꯑꯩꯒꯤ ꯃꯥꯃꯣ ꯊꯣꯉꯥꯝ ꯄ꯭ꯔꯍꯂꯥꯗꯄꯨ ꯋꯥꯍꯩ ꯃꯇꯦꯛ ꯑꯃꯇꯪ ꯑꯩꯈꯣꯏꯅ ꯃꯌꯥꯝ ꯃꯃꯥꯡꯗ ꯍꯥꯏꯕꯤꯔꯅꯕꯅ ꯀꯧꯁꯤꯟꯖꯔꯤ꯫ ꯉꯁꯤꯒꯤ ꯆꯤꯡ ꯂꯦꯝꯅꯕ ꯊꯧꯔꯝ ꯍꯥꯏꯅ ꯑꯩ ꯍꯥꯏꯖꯒꯦ꯫ ꯑꯁꯤꯗ ꯁꯂꯥꯏ ꯄꯨꯟꯁꯤꯕꯝꯅ ꯍꯣꯠꯅꯔꯒ ꯏꯃꯥ ꯂꯝꯗꯝ ꯃꯅꯤꯄꯨꯔꯗꯒꯤ ꯂꯦꯡꯕꯤꯔꯛꯄ ꯑꯣꯖꯥꯁꯤꯡꯕꯨ ꯑꯩꯅ ꯅꯤꯇꯤ ꯄꯤꯅ ꯂꯣꯏꯅꯔꯒ ꯃꯌꯥꯝꯕꯨ ꯏꯀꯥꯏ ꯈꯨꯝꯅꯕ ꯎꯠꯆꯔꯤ꯫ ꯑꯩ ꯑꯣꯖꯥꯁꯤꯡꯒꯤ ꯃꯤꯡ ꯈꯨꯗꯤꯡꯃꯛ ꯑꯩ ꯄꯟꯖꯔꯔꯣꯏꯒꯦ꯫ ꯉꯁꯤ ꯕꯪꯒ꯭ꯂꯥꯗꯦꯁꯇ ꯑꯣꯖꯥꯁꯤꯡꯅ ꯂꯥꯛꯂꯤꯕꯁꯤ ꯃꯅꯤꯄꯨꯔꯒꯤ ꯍꯧꯖꯤꯛꯀꯤ ꯋꯥꯔꯤꯕ ꯃꯇꯝꯁꯤꯗ ꯀꯥꯏꯊꯣꯛꯄꯤꯔꯒ ꯌꯨꯝ ꯀꯩꯗ, ꯂꯩꯀꯥꯏ ꯈꯨꯜꯂꯛꯇ, ꯇꯥꯎꯟꯗ ꯑꯋꯥꯕ ꯀꯌꯥ ꯊꯦꯡꯅꯕꯗꯨꯕꯨ ꯇꯨꯡꯑꯣꯏꯅꯅ ꯊꯝꯕꯤꯔꯒ ꯕꯪꯒ꯭ꯂꯥꯗꯦꯁꯇ ꯂꯥꯛꯇꯨꯅ ꯕꯪꯒ꯭ꯂꯥꯗꯦꯁꯀꯤ ꯃꯩꯇꯩꯁꯤꯡꯕꯨ ꯑꯩꯈꯣꯏꯒꯤ ꯄꯦꯅꯥꯒꯨꯝꯕ, ꯊꯥꯡ ꯇꯥꯒꯨꯝꯕ, ꯂꯥꯡꯖꯦꯜ ꯌꯩꯕꯒꯨꯝꯕ ꯀꯌꯥꯗ ꯅꯈꯣꯏꯗ ꯃꯨꯠꯅ ꯂꯩꯔꯨꯔꯕ ꯑꯗꯨꯕꯨ ꯀꯟꯈꯠꯀꯅꯤ, ꯌꯣꯛꯈꯠꯀꯅꯤ ꯍꯥꯏꯗꯨꯅ ꯂꯥꯛꯄꯤꯕ ꯑꯣꯖꯥꯁꯤꯡꯕꯨ ꯂꯝꯗꯝ ꯑꯁꯤꯒꯤ ꯂꯩꯔꯤꯕ ꯑꯍꯜ ꯂꯃꯟ, ꯏꯄꯥ ꯏꯄꯨꯟ, ꯏꯃꯥ ꯏꯟꯗꯣꯜ ꯈꯨꯗꯤꯡꯃꯛꯀꯤ ꯃꯥꯏꯀꯩꯗꯒꯤ ꯑꯣꯖꯥꯁꯤꯡꯗ ꯉꯝꯈꯩ ꯂꯩꯇꯅ ꯁꯤꯡꯉꯝꯗꯕ ꯂꯃꯟ ꯑꯗꯨ ꯂꯝꯗꯝꯁꯤꯗ ꯂꯩꯔꯤꯕ ꯑꯣꯖꯥꯁꯤꯡꯗ ꯇꯣꯟꯁꯤꯟꯖꯔꯕꯅꯤ ꯍꯥꯏꯅ ꯑꯩ ꯂꯧꯖꯒꯦ꯫ ꯇꯁꯦꯡꯅꯃꯛꯅꯤ, ꯍꯧꯖꯤꯛ ꯉꯥꯏꯍꯥꯛꯀꯤ ꯃꯃꯥꯡꯗ ꯁꯥꯔ ꯕꯤꯁ꯭ꯋꯥꯅ ꯍꯥꯏꯈꯤꯕꯗꯨꯗ, ꯑꯣꯖꯥꯁꯤꯡꯅ ꯇꯣꯏꯅ ꯂꯥꯛꯄꯤꯔꯒ ꯑꯩꯈꯣꯏꯒꯤ ꯃꯅꯤꯄꯨꯔꯤ ꯃꯩꯇꯩ ꯑꯩꯈꯣꯏꯒꯤ ꯁꯛ ꯇꯥꯛꯄ, ꯕꯪꯒ꯭ꯂꯥꯗꯦꯁꯇ ꯂꯩꯖꯔꯤꯕ ꯑꯩꯈꯣꯏꯒꯤ ꯁꯛ ꯇꯥꯛꯄꯁꯤ ꯑꯩꯈꯣꯏꯅ ꯉꯝꯖꯩ꯫ ꯑꯗꯨ ꯅꯠꯇ꯭ꯔꯒꯗꯤ ꯃꯅꯤꯄꯨꯔꯒꯤ ꯑꯣꯖꯥꯁꯤꯡ ꯌꯥꯎꯗ꯭ꯔꯒꯗꯤ ꯑꯩꯈꯣꯏꯗ ꯑꯋꯥꯕ ꯑꯃ ꯈꯨꯗꯤꯡꯃꯛ, ꯃꯇꯝ ꯈꯨꯗꯤꯡꯃꯛꯇ ꯊꯦꯡꯅꯖꯩ꯫ ꯃꯗꯨꯗꯤ ꯀꯔꯝ ꯍꯥꯏꯅꯅꯣ? ꯍꯧꯖꯤꯛ ꯋꯥ ꯉꯥꯡꯕꯗ ꯌꯥꯎꯔꯤꯗꯨꯅꯤ꯫ ꯄꯦꯅꯥ ꯍꯥꯏꯔꯤꯕ ꯄꯦꯅꯥ ꯑꯁꯤ, ꯍꯣꯏ, ꯂꯥꯏ ꯍꯔꯥꯎꯕꯗ, ꯕꯪꯒ꯭ꯂꯥꯗꯦꯁꯇꯁꯨ ꯂꯥꯏ ꯍꯔꯥꯎꯏ, ꯂꯥꯏ ꯍꯔꯥꯎꯕꯗ ꯑꯩꯈꯣꯏ ꯇꯥꯕ ꯐꯪꯉꯤ꯫ ꯑꯗꯨꯕꯨ ꯑꯁꯤꯒꯤ ꯄꯦꯅꯥꯒꯤ ꯍꯩꯕꯗꯤ ꯂꯝꯗꯝ ꯑꯁꯤꯗ ꯍꯧꯖꯤꯛꯁꯨ ꯄꯦꯅꯥ ꯈꯣꯡꯕ ꯍꯩꯔꯦ, ꯄꯦꯅꯥ ꯄꯥꯏꯕ ꯍꯩꯔꯦ ꯍꯥꯏꯕꯁꯤ ꯊꯣꯛꯇ꯭ꯔꯤ꯫ ꯑꯗꯨꯕꯨ ꯑꯣꯖꯥꯁꯤꯡꯅ ꯃꯁꯤꯕꯨ ꯀꯟꯒꯅꯤ ꯍꯥꯏꯗꯨꯅ ꯑꯁꯤꯒꯨꯝꯕ ꯑꯋꯥꯠꯄ ꯕꯪꯒ꯭ꯂꯥꯗꯦꯁꯇ ꯂꯩꯇꯕꯗꯨꯕꯨ ꯌꯣꯛꯈꯠꯀꯅꯤ ꯍꯥꯏꯅ ꯃꯇꯝ ꯀꯌꯥ, ꯃꯃꯜ ꯂꯩꯔꯕ ꯃꯇꯝ ꯀꯌꯥꯕꯨ ꯇꯨꯡꯑꯣꯏꯅꯅ ꯊꯝꯕꯤꯔꯝꯃꯒ ꯂꯥꯛꯄꯤꯕꯁꯤ ꯇꯁꯦꯡꯅꯃꯛꯀꯤ ꯄꯨꯛꯅꯤꯡ ꯋꯥꯈꯜ ꯌꯥꯝꯅ ꯅꯨꯡꯁꯤ꯫ ꯃꯇꯝ ꯈꯨꯗꯤꯡꯃꯛꯇ ꯑꯩꯈꯣꯏ ꯎꯅꯈꯤꯁꯤ꯫ ꯑꯗꯨ ꯋꯥꯐꯝ ꯑꯃ, ꯑꯣꯖꯥꯁꯤꯡ ꯉꯔꯥꯡ ꯅꯍꯥꯟ ꯈꯛꯇꯪ ꯂꯥꯛꯄꯁꯨ ꯂꯩꯔꯤ, ꯌꯥꯎꯏ꯫ ꯑꯗꯨꯒ ꯊꯥ ꯑꯃꯒꯤ ꯁꯨꯞꯅꯒꯤ ꯄ꯭ꯔꯣꯒ꯭ꯔꯥꯝꯒꯤ ꯑꯣꯖꯥ ꯑꯅꯤꯈꯛꯇꯤ ꯑꯣꯖꯥ ꯕꯍꯥꯗꯨꯔꯒ ꯇꯧꯔ ꯂꯥꯛꯄꯤꯔꯒ ꯀꯣꯝꯄ꯭ꯂꯦꯛꯁꯇ ꯌꯥꯝꯅ ꯋꯥꯅ ꯂꯩꯕ ꯈꯔꯁꯨ ꯑꯩꯈꯣꯏ ꯊꯦꯡꯅꯗꯕ ꯅꯠꯇꯦ꯫ ꯑꯗꯩ ꯉꯔꯥꯡꯗꯒꯤ ꯂꯥꯛꯏꯕ ꯑꯣꯖꯥꯁꯤꯡꯁꯨ ꯑꯁꯤꯗ ꯑꯩꯈꯣꯏꯅ ꯍꯣꯠꯅꯖꯕꯗ ꯑꯁꯣꯏ ꯑꯔꯥꯟ ꯈꯔ ꯑꯁꯨꯝ ꯑꯣꯖꯥꯁꯤꯡꯅ ꯊꯦꯡꯅꯒꯅꯤ ꯍꯥꯏꯕꯁꯤ ꯑꯩ ꯈꯔ ꯆꯤꯡꯅꯖꯩ꯫ ꯑꯗꯨꯕꯨ ꯑꯩꯈꯣꯏꯅ ꯍꯣꯠꯅꯖꯕ ꯑꯩꯈꯣꯏꯒꯤ ꯑꯁꯣꯏ ꯑꯔꯥꯟ ꯌꯥꯎꯔꯒꯁꯨ ꯑꯣꯖꯥꯁꯤꯡꯅ ꯉꯥꯛꯄꯤꯒꯅꯤ꯫ ꯃꯁꯤꯃꯈꯛ ꯑꯩ ꯑꯣꯖꯥꯁꯤꯡꯗ ꯑꯩꯅ ꯈꯨꯔꯨꯝꯖꯗꯨꯅ ꯃꯁꯤꯃꯈꯛ ꯊꯝꯖꯔꯤ꯫ ꯑꯗꯣ ꯃꯇꯝꯁꯨ ꯌꯥꯝꯅ ꯁꯥꯡꯅ ꯂꯧꯖꯔꯔꯣꯏꯒꯦ꯫ ꯑꯣꯖꯥꯁꯤꯡꯅ ꯇꯣꯏꯅ ꯂꯥꯛꯂꯤ ꯃꯈꯩꯗꯤ ꯃꯩꯇꯩꯒꯤ ꯑꯩꯈꯣꯏꯒꯤ ꯀꯜꯆꯔꯁꯤ ꯌꯣꯛꯈꯠꯄꯗ ꯕꯪꯒ꯭ꯂꯥꯗꯦꯁꯇ ꯂꯩꯖꯔꯤꯕ ꯃꯁꯤꯡ ꯄꯤꯛꯂꯕ ꯕꯪꯒ꯭ꯂꯥꯗꯦꯁꯇ ꯂꯩꯔꯤꯕ ꯃꯩꯇꯩꯁꯤꯡꯒꯤ ꯃꯁꯤ ꯄꯥꯝꯕꯩ ꯑꯃ ꯑꯣꯏꯒꯅꯤ ꯍꯥꯏꯕꯁꯤ ꯃꯁꯤ ꯆꯦꯠꯅ ꯊꯥꯖꯖꯩ꯫ ꯑꯩ ꯌꯥꯝ ꯁꯥꯡꯅ ꯉꯥꯡꯖꯔꯣꯏ꯫ ꯋꯥꯐꯝ ꯑꯃꯅꯕꯨ ꯃꯅꯤꯄꯨꯔꯗꯒꯤ ꯂꯥꯛꯄ ꯑꯣꯖꯥꯁꯤꯡꯗꯒꯤ ꯇꯝꯖꯅꯤꯡꯉꯥꯏ ꯉꯥꯛꯇꯅꯤ꯫ ꯑꯩꯈꯣꯏꯗꯤ ꯕꯪꯒ꯭ꯂꯥꯗꯦꯁꯇ ꯂꯩꯔꯕꯅꯤꯅ ꯃꯌꯥꯡꯒꯤ ꯃꯔꯣꯟꯁꯨ ꯑꯁꯨꯝ ꯈꯔ ꯌꯥꯎꯏ꯫ ꯀꯜꯂꯣꯏꯗꯕ ꯋꯥꯗꯁꯨ ꯈꯔ ꯑꯗꯨꯝ ꯀꯟꯈꯠꯄꯤ, ꯅꯧꯊꯒꯗꯕꯗꯨ ꯊꯣꯏꯅ ꯅꯧꯗꯕꯒꯨꯝꯕ, ꯑꯗꯨꯒꯨꯝꯕ ꯈꯔꯗꯤ ꯑꯣꯖꯥꯁꯤꯡꯁꯤ ꯁꯣꯏꯗꯅ ꯊꯦꯡꯅꯒꯅꯤ꯫ ꯑꯗꯨꯕꯨ ꯑꯩꯈꯣꯏꯗꯤ ꯕꯪꯒ꯭ꯂꯥꯗꯦꯁꯇ ꯑꯩꯈꯣꯏ ꯃꯌꯥꯡ ꯃꯔꯣꯟꯗ ꯑꯅꯝꯕ ꯄꯣꯛꯉꯩꯗꯒꯤ ꯂꯥꯏꯔꯤꯛ ꯂꯥꯏꯁꯨ ꯇꯝꯃꯛꯄꯗꯒꯤ ꯑꯗꯨꯒꯨꯝꯕ ꯈꯔꯗꯨ ꯑꯩꯈꯣꯏ ꯑꯗꯨꯝ ꯑꯩꯈꯣꯏꯗ ꯂꯣꯏꯅꯅ ꯂꯩꯔꯦ ꯍꯥꯏꯕ ꯇꯥꯔꯦ꯫ ꯑꯩꯈꯣꯏꯅ ꯉꯥꯡꯕ ꯁꯥꯕꯗꯁꯨ ꯑꯁꯣꯏ ꯑꯉꯥꯝ ꯌꯥꯎꯔꯒꯁꯨ ꯑꯣꯖꯥꯁꯤꯡꯅ ꯉꯥꯛꯄꯤꯒꯅꯤ ꯍꯥꯏꯕꯁꯤ ꯑꯁꯤꯃꯈꯛ ꯊꯝꯖꯒꯦ꯫ ꯑꯩꯈꯣꯏ ꯈꯔꯅꯤ ꯂꯩꯃꯤꯟꯅꯒꯗꯧꯕ ꯃꯥꯜꯂꯤ꯫ ꯉꯔꯥꯡ ꯂꯥꯛꯄ ꯑꯣꯖꯥꯁꯤꯡꯁꯨ ꯅꯨꯃꯤꯠ 8ꯅꯤꯔꯣꯝꯒꯤ ꯃꯇꯝ ꯑꯩꯈꯣꯏꯗ ꯄꯤꯕꯤꯕꯒꯤ ꯀꯩꯅꯣꯝꯃ ꯂꯩꯔꯦ꯫ ꯑꯗꯩꯗꯤ ꯑꯩꯈꯣꯏ ꯀꯣꯝꯄ꯭ꯂꯦꯛꯁꯇ ꯂꯩꯕ ꯑꯣꯖꯥ, ꯊꯦꯡꯉꯥꯒꯤ ꯑꯣꯖꯥ, ꯑꯗꯒꯤ ꯂꯥꯡꯗꯦꯒꯤ ꯑꯣꯖꯥꯁꯤꯡ ꯑꯁꯤ ꯈꯔꯅꯤ ꯑꯩꯈꯣꯏ ꯂꯩꯃꯤꯟꯅꯈꯤꯅꯤ꯫ ꯑꯗꯨ ꯃꯊꯪꯗ ꯑꯃꯨꯛ ꯐꯖꯅ ꯑꯃꯨꯛ ꯎꯅꯕꯒꯤ ꯇꯥꯟꯖꯥꯗꯨ ꯂꯧꯖꯒꯦ꯫ ꯑꯗꯣ ꯑꯩꯈꯣꯏ ꯂꯝꯗꯝꯁꯤꯒ ꯑꯩꯅ ꯈꯤꯇꯪ ꯀꯩꯅꯣ ꯇꯧꯖꯕꯗꯤ ꯑꯁꯤꯅꯤ꯫ ꯑꯩꯈꯣꯏ ꯉꯁꯤꯒꯤ ꯄ꯭ꯔꯣꯒ꯭ꯔꯥꯝ, ꯁꯂꯥꯏ ꯄꯨꯟꯁꯤ ꯐꯝꯒꯤ ꯉꯁꯤꯒꯤ ꯑꯣꯏꯔꯤꯕ ꯃꯐꯝ ꯑꯁꯤꯗ ꯑꯣꯏꯔꯤꯕ ꯄ꯭ꯔꯣꯒ꯭ꯔꯥꯝ ꯑꯁꯤ ꯑꯣꯖꯥꯁꯤꯡ ꯂꯥꯛꯑꯒ ꯑꯩꯈꯣꯏꯅ ꯃꯁꯤꯡꯁꯤ ꯈꯔ ꯂꯤꯛꯅ ꯑꯩꯈꯣꯏꯅ ꯎꯕ ꯐꯪꯖꯩ꯫ ꯑꯩꯈꯣꯏꯅ ꯍꯥꯏꯗꯣꯛꯄꯗ ꯅꯠꯇ꯭ꯔ ꯄ꯭ꯔꯣꯒ꯭ꯔꯥꯝ ꯁꯤꯟꯕꯗ ꯈꯖꯤꯛꯇꯪ ꯈꯨꯌꯧꯅꯕ ꯈꯔ ꯑꯣꯏꯈꯤ꯫ ꯑꯗꯨꯅ ꯑꯩꯈꯣꯏꯒꯤ ꯃꯤꯊꯤꯠꯁꯤꯁꯨ ꯈꯔꯗꯤ ꯑꯗꯨꯝ ꯋꯥꯠꯂꯦ꯫ ꯃꯊꯪꯒꯤ ꯁꯣꯏꯗꯅꯃꯛꯀꯤ ꯑꯣꯖꯥꯁꯤꯡꯅ ꯍꯜꯂꯝꯗꯥꯏ ꯃꯇꯝꯗ ꯄ꯭ꯔꯣꯒ꯭ꯔꯥꯝ ꯑꯃ ꯇꯧꯕꯒꯤ ꯋꯥꯈꯜ ꯑꯁꯤ ꯊꯝꯖꯔꯒ ꯑꯩꯅ ꯉꯥꯡꯕꯗ ꯑꯁꯣꯏ ꯑꯉꯥꯝ ꯌꯥꯎꯔꯒꯁꯨ ꯉꯥꯛꯄꯤꯅꯤ ꯍꯥꯏꯕꯁꯤ ꯊꯝꯖꯔꯒ ꯑꯩ ꯃꯌꯥꯝꯗꯒꯤ ꯊꯝꯖꯔꯤ꯫ ꯃꯊꯪ ꯑꯁꯤꯗꯤ ꯑꯩꯈꯣꯏꯅ ꯑꯣꯖꯥ, ꯑꯩꯈꯣꯏꯒꯤ ꯏꯅꯥꯠ ꯌꯣꯛꯈꯠ ꯂꯨꯞꯀꯤ ꯑꯣꯖꯥ ꯈꯔꯁꯨ ꯆꯤꯊꯔꯦ, ꯊꯥꯡ ꯇꯥꯒꯤ, ꯑꯗꯨꯒ ꯊꯥꯡ ꯁꯥꯟꯅꯕ ꯑꯩꯈꯣꯏꯒꯤ ꯏꯆꯥ ꯑꯅꯤꯃꯛꯁꯨ ꯆꯤꯊꯔꯤ꯫ ꯑꯩꯅ ꯑꯍꯥꯟꯕꯃꯛꯇꯗ ꯑꯩꯅ ꯀꯧꯁꯤꯟꯖꯔꯤ, ꯂꯦꯡꯖꯥꯟ ꯑꯃꯇꯪ ꯇꯝꯖꯕꯒꯤ ꯈꯨꯗꯣꯡꯆꯥꯕꯗꯨ ꯂꯧꯖꯒꯦ꯫ ꯑꯩꯅ ꯑꯣꯀ꯭ꯔꯝ ꯇꯣꯟꯗꯣꯟ ꯂꯩꯃ, ꯏꯅꯥꯠ ꯌꯣꯛꯈꯠ ꯂꯨꯞ꯫ ꯑꯣꯖꯥ ꯑꯁꯣꯝꯗ ꯆꯪꯁꯤꯟꯕꯤꯔꯛꯅꯕ ꯅꯤꯡꯁꯤꯡꯖꯔꯤ꯫ ꯊꯣꯉꯥꯝ ꯑꯣꯡꯕꯤ ꯅꯤꯔꯃꯂꯥ ꯑꯗꯨꯒ ꯀꯣꯟꯊꯣꯡꯖꯝ ꯑꯣꯡꯕꯤ ꯄꯥꯛꯄꯤ ꯑꯅꯤꯅ ꯂꯦꯡꯖꯥꯟ ꯑꯁꯤ ꯌꯥꯟꯕꯤꯅꯕ ꯅꯤꯡꯁꯤꯡꯖꯔꯤ꯫ ꯀꯩꯅꯣ ꯑꯣꯜꯍꯟꯗꯣꯏꯅꯣ? ꯑꯋꯥꯡꯂꯣꯝꯗ ꯑꯣꯜꯂꯣ꯫ ꯃꯊꯪ ꯑꯁꯤꯅ ꯑꯩꯅ ꯀꯧꯁꯤꯟꯖꯔꯤ ꯄꯨꯈ꯭ꯔꯝꯕꯝ ꯅꯨꯡꯁꯤꯌꯥꯏ ꯆꯅꯨ ꯊꯥꯡ ꯇꯥ ꯁꯤꯟꯇꯥꯛꯄꯤ꯫ ꯑꯗꯨꯒ ꯑꯅꯤꯃꯛꯁꯨ ꯆꯤꯊꯔꯤ ꯑꯣꯀ꯭ꯔꯝ ꯌꯥꯡꯂꯦꯟ꯫ ꯁꯣꯟꯗꯣꯛꯂꯣ, ꯁꯣꯟꯗꯣꯛꯂꯣ꯫ ꯁꯥꯐꯕ꯫ ꯑꯗꯨꯒ ꯂꯣꯏꯁꯤꯟꯕ꯫ ꯊꯥꯒꯠꯆꯔꯤ꯫ ꯃꯊꯪ ꯑꯁꯤꯗꯤ ꯑꯩꯈꯣꯏꯒꯤ ꯃꯇꯝꯁꯨ ꯀꯌꯥ ꯂꯩꯇꯕꯅ ꯑꯩꯈꯣꯏ ꯋꯥ ꯉꯥꯡꯕꯒꯤ ꯈꯨꯗꯣꯡꯆꯥꯕꯗꯨ ꯈꯨꯗꯤꯡꯃꯛꯇ ꯑꯩꯈꯣꯏꯅ ꯄꯤꯕ ꯉꯝꯗꯕꯒꯤꯗꯃꯛ ꯃꯌꯥꯝꯗ ꯉꯥꯛꯄꯤꯒꯅꯤ꯫ ꯑꯩꯈꯣꯏꯒꯤ ꯏꯅꯥꯠ ꯌꯣꯛꯈꯠ ꯂꯨꯞꯅ ꯑꯩꯈꯣꯏꯒꯤ ꯕꯪꯒ꯭ꯂꯥꯗꯦꯁꯇ ꯑꯃꯠꯇ ꯉꯥꯏꯔꯤꯕ ꯁꯂꯥꯏ ꯄꯨꯟꯁꯤꯐꯝꯅ ꯁꯅꯥꯃꯍꯤ, ꯂꯥꯏꯅꯤꯡꯊꯧ ꯁꯅꯥꯃꯍꯤ ꯂꯥꯏꯁꯪꯗ ꯑꯩꯈꯣꯏꯒꯤ ꯂꯥꯡꯖꯦꯜ ꯑꯃꯒ ꯄꯨꯔꯥꯒꯤ ꯂꯥꯏꯔꯤꯛ ꯀꯌꯥ ꯑꯃꯁꯨ ꯈꯨꯗꯣꯜ ꯇꯝꯕꯤꯒꯅꯤ꯫ ꯑꯗꯨꯅ ꯁꯤꯕ ꯑꯩꯈꯣꯏꯒꯤ ꯁꯅꯥꯃꯍꯤꯒꯤ ꯁꯂꯥꯏ ꯄꯨꯟꯁꯤꯐꯝ ꯄ꯭ꯔꯦꯁꯤꯗꯦꯟꯠ ꯑꯣꯖꯥ ꯅꯥꯎꯔꯦꯝ ꯔꯥꯖꯀꯨꯃꯥꯔꯗ ꯄꯨꯔꯥ ꯂꯥꯏꯔꯤꯛ ꯑꯁꯤꯕꯨ ꯁꯤꯟꯅꯅꯕ ꯂꯣꯠꯁꯤꯟꯒꯅꯨꯅꯦ꯫ ꯅꯤꯡꯁꯤꯡꯖꯔꯤ꯫ ꯑꯣꯖꯥ꯫ ꯐꯣꯇꯣ ꯀꯥꯞꯄꯨ, ꯐꯣꯇꯣ ꯀꯥꯞꯄꯨ, ꯀꯦꯃꯦꯔꯥ ꯐꯣꯇꯣ ꯀꯥꯞꯄꯨ꯫ ꯅꯪꯅ ꯁꯦꯟꯅꯗꯣꯏꯕꯣ, ꯅꯠꯇ꯭ꯔꯒ ꯅꯉꯣꯟꯗ ꯁꯦꯟꯅꯗꯣꯏꯕꯣ? ꯁꯣꯂꯣꯝꯗ ꯄ꯭ꯔꯦꯁꯤꯗꯦꯟ ꯂꯩꯕꯤꯔꯦ꯫ ꯄ꯭ꯔꯦꯁꯤꯗꯦꯟꯒꯤ ꯁꯣꯂꯣꯝꯗ ꯇꯤꯡꯊꯣꯛꯄꯤꯔꯣ꯫ ꯐꯣꯇꯣ ꯅꯝꯃꯣ, ꯐꯣꯇꯣ ꯅꯝꯃꯣ꯫ ꯐꯣꯇꯣ ꯅꯝꯃꯣ, ꯐꯣꯇꯣ ꯅꯝꯃꯣ꯫ ꯌꯥꯎ, ꯌꯥꯎ꯫ ꯋꯥꯠꯂꯤ, ꯋꯥꯠꯂꯤ꯫ ꯏꯟꯖꯥꯡ ꯂꯣꯏꯁꯤꯟ ꯌꯥꯔꯣꯏ꯫ ꯀꯦꯂꯦꯟꯗꯔꯔꯣ ꯑꯗꯨꯅ? ꯀꯦꯂꯦꯟꯗꯔ꯫ ꯀꯨꯝꯁꯤꯒꯤ ꯀꯦꯂꯦꯟꯗꯔꯅꯤꯀꯣ꯫ ꯂꯥꯡꯕꯟꯁꯨ ꯁꯤꯟꯅꯔꯦ, ꯂꯥꯏꯔꯤꯛꯁꯨ ꯃꯌꯥꯝ ꯁꯤꯟꯅꯔꯦ꯫ ꯑꯗꯨꯗꯤ ꯂꯥꯏꯚꯇ ꯂꯩꯔꯝꯃꯤ, ꯌꯥꯗ꯭ꯔꯦ꯫ ꯅꯪ ꯀꯥꯞꯄꯣ꯫ ꯑꯣꯟ ꯂꯧꯒꯦ꯫ ꯄꯨꯟꯅ ꯄꯨꯟꯅ ꯂꯩꯉꯩꯗ ꯀꯥꯞꯄꯣ꯫ ꯃꯀꯣꯛ ꯀꯛꯊꯠꯀꯅꯨꯗꯅ꯫ ꯑꯩꯈꯣꯏꯅ ꯌꯥꯝꯅ ꯈꯧꯔꯥꯡꯅ ꯉꯥꯏꯖꯔꯤꯕ ꯂꯥꯟꯖꯦꯜꯒꯤ ꯃꯇꯥꯡ, ꯄꯦꯅꯥꯒꯤ ꯃꯇꯥꯡ, ꯑꯗꯨꯒ ꯏꯅꯥꯠꯀꯤ ꯑꯣꯏꯕ ꯊꯥꯡ ꯇꯥꯅꯆꯤꯡꯕ ꯑꯩꯈꯣꯏꯅ ꯈꯪꯗꯕ ꯀꯌꯥ ꯕꯪꯒ꯭ꯂꯥꯗꯦꯁꯇ ꯂꯩꯔꯤꯕ ꯑꯍꯜ ꯂꯃꯟꯅ, ꯑꯉꯥꯡꯁꯤꯡꯅ, ꯍꯧꯒꯠꯂꯛꯂꯤꯕ ꯑꯉꯥꯡꯁꯤꯡꯅ ꯈꯪꯗꯕ ꯀꯌꯥ ꯑꯣꯖꯥꯁꯤꯡꯗꯒꯤ ꯑꯩꯈꯣꯏꯅ ꯇꯥꯅꯤꯡꯕ ꯀꯌꯥꯗꯨ ꯃꯌꯥꯝ ꯇꯥꯅꯤꯡꯂꯁꯤ꯫ ꯑꯩꯈꯣꯏꯅ ꯕꯪꯒ꯭ꯂꯥꯗꯦꯁꯀꯤ ꯃꯅꯤꯄꯨꯔꯤ ꯀꯜꯆꯔꯦꯜ ꯀꯝꯄ꯭ꯂꯦꯛꯁꯅ ꯁꯤꯜ ꯂꯥꯡꯉꯒ ꯑꯩꯈꯣꯏꯒꯤ ꯑꯣꯖꯥ ꯑꯅꯤ ꯀꯝꯄ꯭ꯂꯦꯛꯁꯇ ꯊꯥ ꯑꯃ ꯆꯨꯞꯇꯅ ꯏꯅꯥꯠꯀꯤ ꯑꯣꯏꯕ ꯖꯒꯣꯏ, ꯏꯁꯩ, ꯄꯦꯅꯥ, ꯂꯥꯟꯖꯦꯜꯅꯆꯤꯡꯕ ꯇꯥꯛꯂꯤꯕ ꯑꯍꯥꯟꯕꯃꯛꯇꯗ ꯑꯣꯖꯥ ꯅꯣꯡꯊꯣꯝꯕꯝ ꯁꯥꯃꯨ ꯈꯨꯔꯥꯏ ꯀꯣꯡꯄꯥꯟ ꯑꯣꯖꯥꯗꯒꯤ ꯑꯩꯈꯣꯏꯒꯤ ꯏꯅꯥꯠꯀꯤ ꯑꯣꯏꯕ ꯑꯁꯤꯒꯨꯝꯕ ꯊꯧꯔꯝ ꯄꯔꯦꯡ ꯑꯁꯤ ꯑꯩꯈꯣꯏꯒꯤ ꯁꯝꯂꯞꯄ ꯋꯥꯍꯩ ꯈꯔ ꯊꯝꯕꯤꯅꯕ ꯅꯣꯂꯨꯛꯅ ꯑꯩꯅ ꯃꯥꯏꯀ꯭ꯔꯣꯐꯣꯟ ꯁꯤꯟꯖꯔꯤ ꯑꯣꯖꯥꯅ꯫ ꯑꯉꯥꯡ ꯃꯔꯤ ꯃꯉꯥꯁꯦ ꯀꯩꯗꯧꯔꯦ? ꯉꯁꯤꯒꯤ ꯁꯤꯒꯨꯝꯂꯕ ꯊꯧꯔꯝ ꯑꯁꯤꯗ ꯌꯥꯝꯅ ꯅꯨꯡꯉꯥꯏꯖꯕ ꯏꯔꯝꯗꯝ ꯑꯁꯤꯒꯤ ꯁꯅꯥꯃꯍꯤ ꯂꯥꯏꯐꯝ ꯑꯁꯤꯗ ꯑꯩꯈꯣꯏ ꯃꯁꯦꯟ ꯏꯔꯛꯆꯥ ꯃꯁꯦꯟ ꯄꯨꯜꯂꯒ ꯁꯤꯒꯨꯝꯕ ꯊꯧꯔꯝ ꯄꯥꯡꯊꯣꯛꯄꯁꯤ ꯌꯥꯝꯅ ꯅꯨꯡꯉꯥꯏꯖꯩ꯫ ꯑꯍꯥꯟꯕꯗ ꯅꯤꯡꯁꯤꯡꯕꯤꯔꯤꯕ ꯑꯍꯜ ꯂꯃꯟꯁꯤꯡ, ꯏꯃꯥ ꯏꯕꯦꯜꯁꯤꯡꯕꯨ, ꯏꯆꯤꯜ ꯏꯅꯥꯎ ꯈ꯭ꯋꯥꯏ ꯄꯨꯝꯅꯃꯛꯄꯨꯁꯨ ꯌꯥꯝꯅ ꯅꯨꯡꯁꯤꯖꯩ꯫ ꯑꯩꯈꯣꯏꯅ ꯃꯅꯤꯄꯨꯔꯗꯒꯤ ꯂꯥꯛꯄ ꯍꯥꯏꯕꯁꯤ ꯑꯩꯈꯣꯏ ꯏꯁꯥꯗ ꯁꯥꯒꯣꯟꯅꯕ, ꯑꯗꯨ ꯃꯍꯤ ꯃꯁꯦꯜꯒꯤ ꯑꯣꯏꯕ ꯌꯥꯝ ꯅꯨꯡꯁꯤꯅꯕ ꯑꯩꯈꯣꯏꯒꯤ ꯇꯨꯡꯒꯤꯗꯃꯛꯇ ꯂꯩꯍꯧꯔꯤꯕ ꯑꯉꯥꯡꯁꯤꯡꯒꯤ, ꯅꯨꯄꯤꯁꯤꯡꯒꯤꯗꯃꯛꯇ ꯈꯟꯖꯔꯒ ꯂꯥꯛꯆꯕꯅꯤ꯫ ꯑꯗꯨꯕꯨ ꯑꯩꯈꯣꯏꯅ ꯂꯥꯏ ꯍꯔꯥꯎꯕ, ꯃꯩꯇꯩꯒꯤ ꯈ꯭ꯋꯥꯏꯗꯒꯤ ꯂꯤꯔꯕ ꯂꯥꯏ ꯍꯔꯥꯎꯕ ꯑꯁꯤꯅ ꯑꯩꯈꯣꯏꯒꯤ ꯂꯨꯍꯣꯡꯂꯕ ꯑꯩꯈꯣꯏꯒꯤ ꯂꯥꯏꯐꯝ ꯂꯥꯏ ꯍꯔꯥꯎꯕ ꯑꯁꯤꯅ ꯑꯩꯈꯣꯏꯒꯤ ꯏꯅꯥꯠ, ꯑꯩꯈꯣꯏꯒꯤ ꯀꯜꯆꯔ ꯑꯁꯨꯃꯥꯏꯅ ꯍꯧꯔꯛꯄ ꯂꯩ꯫ ꯑꯗꯨꯕꯨ ꯌꯥꯝꯅ ꯇꯦꯟꯇꯛꯅ ꯍꯥꯏꯖꯔꯕꯗ, ꯁꯦꯡꯅ ꯍꯥꯏꯔꯕꯗ ꯑꯩꯈꯣꯏꯒꯤ ꯖꯒꯣꯏ, ꯏꯁꯩ, ꯊꯥꯡ ꯇꯥ, ꯄꯦꯅꯥ ꯂꯩꯔꯤꯕ ꯃꯌꯥꯝ ꯑꯁꯤ ꯑꯩꯈꯣꯏ ꯌꯥꯝꯅ ꯅꯨꯡꯁꯤꯅꯅ ꯁꯨꯃꯥꯏꯅ ꯁꯥꯒꯣꯟꯅꯅ ꯑꯩꯈꯣꯏ ꯄꯨꯝꯅꯃꯛ ꯂꯥꯛꯃꯤꯟꯅꯔꯒ ꯏꯔꯝꯗꯝ ꯑꯁꯤꯗ ꯑꯩꯈꯣꯏꯒꯤ ꯃꯍꯩ ꯃꯁꯤꯡ ꯇꯝꯕꯗ ꯑꯉꯥꯡꯁꯤꯡꯕꯨ ꯃꯇꯦꯡ ꯄꯥꯡꯖꯔꯦ ꯍꯥꯏꯔꯒ ꯃꯣꯏꯕꯨ ꯐꯅꯕ ꯂꯝꯕꯤ ꯂꯝꯇꯥꯛꯄꯤꯕ ꯍꯥꯏꯕꯁꯤ ꯑꯩꯈꯣꯏꯒꯤ ꯇꯉꯥꯏ ꯐꯗ꯭ꯔꯕ ꯑꯗꯨꯒꯨꯝꯂꯕ ꯏꯍꯩꯁꯤꯡ ꯑꯁꯤ ꯑꯉꯥꯡꯁꯤꯡꯗ ꯄꯤꯔꯝꯕꯗ ꯑꯗꯨꯛꯀꯤ ꯃꯇꯤꯛ ꯌꯥꯝꯅ ꯗꯔꯀꯥꯔ ꯑꯣꯏ꯫ ꯑꯗꯨꯕꯨ ꯉꯁꯤꯒꯤ ꯑꯁꯤꯒꯨꯝꯂꯕ ꯄꯦꯅꯥ, ꯑꯗꯩ ꯊꯥꯡ ꯇꯥ, ꯖꯒꯣꯏ ꯏꯁꯩ, ꯑꯩꯈꯣꯏꯒꯤ ꯈ꯭ꯋꯥꯏꯗꯒꯤ ꯅꯛꯅꯔꯕ ꯑꯩꯈꯣꯏꯒꯤ ꯏꯔꯝꯗꯝ ꯑꯁꯤꯗ ꯁꯤꯒꯨꯝꯂꯕ ꯂꯥꯛꯆꯔꯤꯕ ꯑꯩꯈꯣꯏ ꯈ꯭ꯋꯥꯏ ꯇꯔꯥꯅꯁꯨ ꯑꯁꯤꯒꯨꯝꯕ ꯃꯊꯧ ꯇꯥꯕꯁꯤ ꯑꯩꯈꯣꯏꯅ ꯃꯇꯦꯡ ꯄꯥꯡꯕ ꯉꯝꯒꯅꯤ ꯍꯥꯏꯕꯒꯤꯗꯃꯛꯇ, ꯑꯉꯥꯡꯁꯤꯡꯕꯨ ꯁꯦꯝꯕꯤꯒꯅꯤ ꯍꯥꯏꯕꯒꯤꯗꯃꯛꯇ ꯑꯁꯤꯒꯨꯝꯕꯁꯤ ꯂꯥꯛꯆꯕꯅꯤ꯫ ꯑꯗꯨꯕꯨ ꯁꯤꯗ ꯃꯌꯥꯝꯅ, ꯑꯍꯜꯁꯤꯡꯅ, ꯏꯃꯥ ꯏꯕꯦꯟꯁꯤꯡꯅ, ꯑꯗꯒꯤ ꯑꯩꯈꯣꯏꯒꯤ ꯂꯩꯔꯤꯕ ꯃꯔꯨꯞ ꯃꯄꯥꯡ ꯈ꯭ꯋꯥꯏ ꯈꯨꯗꯤꯡꯃꯛꯅ ꯄꯨꯝꯅꯃꯛ ꯃꯤꯠꯌꯦꯡ ꯆꯪꯃꯤꯟꯅꯔꯒ ꯑꯁꯤꯒꯨꯝꯕ ꯊꯕꯛ ꯑꯁꯤ ꯄꯥꯡꯊꯣꯛꯃꯤꯟꯅꯁꯤ ꯍꯥꯏꯕꯁꯤ ꯑꯁꯤꯒꯤ ꯋꯥꯍꯩꯁꯤ ꯍꯥꯏꯔꯒ ꯑꯩ ꯇꯦꯟꯇꯛꯅ ꯇꯥꯛꯄꯤꯔꯛꯄꯅꯤ꯫ ꯊꯥꯒꯠꯆꯔꯤ ꯑꯣꯖꯥ ꯁꯥꯃꯨ, ꯑꯩꯈꯣꯏꯒꯤ ꯃꯃꯜ ꯂꯩꯔꯕ ꯋꯥꯍꯩ ꯀꯌꯥ ꯃꯌꯥꯝ ꯃꯥꯡꯗ ꯐꯣꯡꯗꯣꯛꯄꯤꯔꯝꯕꯒꯤꯗꯃꯛ꯫ ꯃꯊꯪ ꯑꯁꯤꯗꯤ ꯑꯩꯈꯣꯏꯒꯤ ꯂꯦꯡꯁꯤꯟꯕꯤꯔꯤꯕ ꯑꯣꯖꯥꯁꯤꯡꯒꯤ ꯃꯔꯛꯇꯒꯤ ꯑꯣꯖꯥ ꯗꯣꯛꯇꯔ ꯈꯥꯏꯗꯦꯝ ꯗꯥꯛꯇ, Tribal Study, Manipur University of Culture, ꯑꯣꯖꯥꯅ ꯋꯥꯍꯩ ꯈꯔꯗꯪ ꯊꯝꯕꯤꯅꯕ ꯅꯧꯂꯨꯛꯅ ꯅꯤꯡꯁꯤꯡꯖꯔꯤ꯫ ꯍꯤꯌꯥꯡꯊꯦꯡ ꯂꯕꯨꯛꯁꯤꯗ ꯂꯝꯗꯝ ꯑꯁꯤꯕꯨ ꯀꯟꯕꯤꯔꯤꯕ ꯂꯥꯏꯅꯤꯡꯊꯧ ꯂꯥꯏ ꯏꯕꯦꯟꯅ ꯏꯁꯩ ꯁꯛꯂꯛꯄꯩꯗꯣ, ꯄꯦꯅꯥ ꯈꯣꯡꯕꯩꯗꯣ, ꯑꯃꯃꯝꯒꯤ ꯑꯃꯃꯝ ꯇꯣꯉꯥꯟ ꯇꯣꯉꯥꯟ ꯂꯧ꯫ ꯚꯤꯗꯤꯑꯣ, ꯚꯤꯗꯤꯑꯣ꯫ ꯁꯥꯈꯤ ꯄꯨꯝꯅꯃꯛꯄꯨ ꯑꯩꯅ ꯑꯃꯨꯛꯀ ꯍꯟꯅ ꯌꯥꯏꯐꯅꯕ ꯎꯠꯆꯔꯤ꯫ ꯑꯗꯣ ꯑꯩꯒꯤ ꯊꯣꯏꯗꯣꯛꯅ ꯋꯥ ꯂꯩꯇꯦ, ꯑꯗꯨꯕꯨ ꯏꯁꯩ ꯑꯃꯇꯪ ꯂꯧꯍꯧꯔꯝꯁꯤꯅꯦ꯫ ꯈꯪꯉꯤ, ꯑꯩꯁꯨ ꯈꯪꯉꯤꯅꯦ꯫ ꯑꯩꯈꯣꯏ ꯈꯔ ꯊꯝꯖꯒꯦ꯫ ꯑꯗꯨꯒ ꯑꯩꯈꯣꯏꯒꯤ ꯌꯥꯝꯅ ꯅꯨꯡꯉꯥꯏ ꯉꯁꯤꯒꯤ ꯃꯤꯀꯨꯞ, ꯌꯥꯝꯅ ꯅꯨꯡꯁꯤꯕ ꯃꯤꯀꯨꯞ, ꯌꯥꯝꯅ ꯅꯨꯡꯉꯥꯏꯕ, ꯑꯗꯨꯒ ꯑꯩꯈꯣꯏꯅ ꯀꯟꯇ꯭ꯔꯤ ꯑꯃꯗꯒꯤ ꯂꯥꯛꯑꯒ ꯉꯁꯤ ꯀꯟꯇ꯭ꯔꯤ ꯕꯪꯒ꯭ꯂꯥꯗꯦꯁ ꯍꯥꯏꯔꯤꯕ ꯑꯩꯒꯤ ꯏꯃꯥ ꯏꯆꯥꯅ ꯈꯨꯟꯗꯥꯔꯤꯕ, ꯑꯩꯒꯤ ꯏꯆꯤꯜ ꯏꯅꯥꯎ, ꯏꯆꯟ ꯏꯆꯦ ꯄꯨꯝꯅꯃꯛꯅ ꯈꯨꯟꯗꯥꯔꯤꯕ ꯑꯩꯒꯤ ꯀꯩꯅꯣꯁꯤꯅ ꯆꯥꯎꯈꯠꯇꯕ ꯌꯥꯗꯦ ꯈꯟꯕꯗꯒꯤ ꯑꯩꯈꯣꯏꯅ ꯉꯁꯤ ꯍꯩꯕ ꯍꯩꯇꯕ, ꯂꯩꯕ ꯂꯩꯇꯕ ꯊꯤꯗꯅ ꯑꯩꯈꯣꯏ ꯉꯁꯤ ꯑꯩꯈꯣꯏ ꯏꯆꯥ ꯏꯁꯨꯁꯤꯡ, ꯑꯗꯒꯤ ꯏꯃꯥ ꯏꯆꯥ ꯄꯨꯝꯅꯃꯛ ꯍꯤꯡꯃꯤꯟꯅꯗꯕ ꯌꯥꯗꯦ꯫ ꯄꯨꯟꯁꯤꯒꯤ ꯃꯥꯂꯦꯝꯗ ꯑꯩꯈꯣꯏ ꯁꯛ ꯎꯠꯇꯕ ꯌꯥꯗꯦ꯫ ꯑꯩꯈꯣꯏ ꯑꯗꯨ ꯈꯟꯕꯗꯒꯤ ꯑꯩꯈꯣꯏꯅ ꯂꯥꯛꯆꯕꯅꯤ꯫ ꯌꯥꯝꯅ ꯂꯩꯖꯗꯅ ꯈꯪꯖꯗꯅ ꯑꯩꯈꯣꯏ ꯂꯥꯛꯄꯁꯨ ꯅꯠꯆꯗꯦ꯫ ꯑꯗꯨꯅ ꯑꯩꯈꯣꯏꯅ ꯉꯁꯤꯗꯒꯤꯗꯤ ꯀꯩꯗꯧꯔꯒꯦ ꯍꯥꯏꯕꯗ ꯑꯅꯧꯕ ꯑꯩꯈꯣꯏꯒꯤ ꯃꯐꯝ ꯑꯃ ꯐꯪꯉꯦ ꯈꯜꯂꯒ ꯑꯩꯈꯣꯏ ꯄꯨꯝꯅꯃꯛ ꯍꯣꯠꯅꯃꯤꯟꯅꯁꯤ꯫ ꯑꯗꯨꯒ ꯑꯩꯈꯣꯏꯅ ꯏꯍꯥꯟ ꯍꯥꯟꯕꯗ ꯑꯩꯈꯣꯏꯅ ꯀꯣꯏꯁꯟ ꯍꯪꯕ ꯇꯥꯏ, ꯅꯠꯇ꯭ꯔꯥ? Who are we? ꯑꯩꯈꯣꯏ ꯀꯅꯥꯅꯣ? ꯑꯗꯨꯒ ꯑꯩꯈꯣꯏꯅ what is the role that in our life in the future? ꯍꯥꯏꯗꯤ ꯑꯩꯈꯣꯏ ꯀꯅꯥꯒꯤ ꯃꯆꯥ ꯃꯁꯨꯅꯣ, ꯑꯗꯨꯒ ꯑꯩꯈꯣꯏ ꯀꯅꯥꯅꯣ, ꯑꯩꯈꯣꯏ ꯀꯔꯝꯕ ꯖꯥꯇꯤꯒꯤ ꯇꯒꯥ ꯅꯧꯗꯥꯅꯣ ꯍꯥꯏꯕꯁꯦ ꯑꯩꯈꯣꯏ ꯉꯁꯤ ꯌꯥꯝꯅ ꯀꯨꯏꯅ ꯅꯤꯡꯁꯤꯡꯉꯨꯗ꯭ꯔꯒꯁꯨ, ꯉꯁꯤ ꯑꯩꯈꯣꯏꯅ ꯂꯥꯛꯆꯔꯤꯕ ꯀꯩꯅꯣꯁꯤꯡꯁꯤꯅ ꯑꯩꯈꯣꯏꯗ ꯑꯩ ꯊꯧꯅꯥ ꯍꯥꯞꯆꯅꯤꯡꯉꯤ꯫ ꯑꯗꯨꯒ ꯑꯆꯧꯕ ꯊꯧꯗꯥꯡ ꯑꯃ ꯂꯧꯔꯒ ꯑꯩꯈꯣꯏꯒꯤ ꯇꯨꯡꯗ ꯂꯥꯛꯀꯗꯧꯔꯤꯕ ꯑꯩꯈꯣꯏꯒꯤ ꯖꯦꯅꯦꯔꯦꯁꯟ ꯃꯌꯥꯝꯁꯦ, ꯑꯩꯈꯣꯏꯒꯤ ꯍꯥꯟꯅꯗꯒꯤꯁꯨ ꯑꯩꯈꯣꯏꯒꯤ ꯍꯧꯒꯠꯂꯛꯏꯕ ꯑꯉꯥꯡ, ꯌꯪ ꯖꯦꯅꯦꯔꯦꯁꯟ ꯃꯌꯥꯝꯁꯤꯕꯨ ꯁꯦꯝꯗꯣꯛꯄꯒꯤ ꯊꯕꯛ ꯑꯩꯈꯣꯏ ꯄꯥꯏꯈꯠꯂꯒ ꯂꯥꯛꯆꯔꯤ꯫ 40ꯒꯤ, ꯆꯍꯤ 40ꯒꯤ ꯃꯊꯛꯇ ꯑꯩꯈꯣꯏ ꯑꯣꯖꯥ ꯑꯣꯏꯅ ꯂꯥꯛꯏꯕ ꯑꯉꯥꯡ, ꯑꯩꯈꯣꯏꯒꯤ ꯄꯤꯂꯔꯁꯤꯡꯅꯤ꯫ ꯑꯗꯨꯅ ꯑꯩꯈꯣꯏꯒꯤ ꯇꯨꯡꯒꯤ ꯄꯤꯂꯔꯁꯤꯡꯁꯤꯅ ꯍꯌꯦꯡ ꯃꯇꯤꯛ ꯆꯥꯔꯛꯑꯕ ꯃꯇꯝꯗ ꯑꯩꯈꯣꯏꯗ ꯃꯥꯂꯦꯝꯁꯤꯗ ꯂꯪꯅ ꯑꯃꯗꯤ ꯑꯩꯈꯣꯏ ꯃꯔꯦꯛ ꯃꯍꯥꯎ ꯊꯣꯛꯅ ꯂꯩꯕ ꯖꯥꯇꯤ ꯍꯥꯏꯕꯗꯨ ꯎꯠꯀꯗꯕꯅꯤꯅ, ꯑꯩꯈꯣꯏ ꯉꯁꯤ ꯑꯩꯒꯤ ꯌꯥꯝ ꯊꯥꯞꯅ ꯀꯟꯇ꯭ꯔꯤ ꯑꯃꯗꯒꯤ ꯀꯟꯇ꯭ꯔꯤ ꯑꯃꯗ ꯈꯜꯂꯝꯕ ꯌꯥꯏ꯫ ꯑꯗꯨꯕꯨ ꯑꯩꯈꯣꯏꯒꯤ ꯋꯥꯈꯜꯗꯗꯤ ꯑꯩꯒꯤ ꯍꯦꯛ ꯅꯥꯀꯟꯗ ꯍꯦꯛ ꯂꯩꯔꯤꯕ ꯀꯩꯅꯣꯒ ꯆꯞ ꯃꯥꯟꯅꯅ ꯈꯟꯖꯩ꯫ ꯃꯔꯝꯗꯤ ꯀꯔꯝꯕ ꯃꯇꯝꯗ ꯑꯩꯈꯣꯏ ꯄꯨꯟꯁꯤꯟꯅꯔꯒ ꯑꯩꯈꯣꯏꯒꯤ ꯋꯥꯈꯜ ꯁꯤꯌꯥꯔ ꯇꯧꯔꯒ ꯀꯃꯥꯏꯅ ꯇꯧꯔꯒ ꯃꯥꯂꯦꯝꯒꯤ ꯊꯥꯛꯁꯤꯗ ꯑꯩꯈꯣꯏ ꯀꯃꯥꯏꯅ ꯄꯨꯈꯠꯀꯗꯒꯦ ꯍꯥꯏꯕꯗꯣ, ꯑꯗꯨꯒꯤ ꯑꯁꯦꯡꯕ ꯃꯇꯦꯡ ꯄꯥꯡꯖꯅꯕꯁꯨ ꯑꯩꯈꯣꯏ ꯂꯥꯛꯆꯕꯅꯤ꯫ ꯑꯗꯨꯒ ꯌꯥꯝꯅ ꯂꯥꯏꯕꯛ ꯐꯕ, it is very most special because it is the first time. ꯑꯗꯨ ꯑꯣꯏꯇꯥꯔꯒꯁꯨ ꯑꯩꯈꯣꯏꯒꯤ ꯉꯁꯤꯒꯤ ꯑꯩꯈꯣꯏꯒꯤ ꯑꯣꯖꯥ ꯑꯣꯖꯥ ꯁꯥꯟꯇꯦꯁꯣ, ꯑꯗꯒꯤ ꯑꯣꯖꯥ ꯃꯌꯥꯝꯅ ꯌꯥꯝꯅ ꯍꯔꯥꯎ ꯇꯌꯥꯝꯅ ꯑꯩꯈꯣꯏꯕꯨ ꯑꯣꯛꯄꯤꯕꯁꯦ ꯃꯁꯤꯗꯒꯤ ꯍꯦꯟꯅ ꯂꯥꯏꯕꯛ ꯐꯕ ꯑꯃ ꯂꯩꯇꯦꯅ ꯑꯩꯈꯣꯏ ꯈꯟꯖꯩ꯫ ꯑꯩꯈꯣꯏꯒꯤ ꯋꯥꯈꯜꯗ ꯌꯥꯝꯅ ꯅꯨꯡꯉꯥꯏꯖꯩ꯫ ꯑꯗꯨꯒ ꯑꯗꯨꯗꯤ ꯑꯩꯈꯣꯏꯒꯤ ꯑꯣꯖꯥ, ꯑꯩꯈꯣꯏ ꯍꯧꯖꯤꯛ ꯉꯥꯏꯍꯥꯛꯇꯪ ꯐꯪꯕ ꯃꯇꯝꯁꯤꯗ ꯑꯣꯖꯥ, ꯑꯩꯈꯣꯏ ꯑꯣꯖꯥ ꯅꯤꯔꯟꯖꯟꯒꯤ ꯃꯅꯥꯛꯇꯁꯨ ꯆꯠꯆꯔꯨꯔꯦ꯫ ꯑꯗꯨꯒ ꯃꯥꯅ, ꯑꯣꯖꯥꯅ ꯇꯧꯕꯤꯔꯝꯕ ꯑꯩꯈꯣꯏꯒꯤ ꯀꯟꯇ꯭ꯔꯤꯕ꯭ꯌꯨꯁꯟ, ꯑꯩꯈꯣꯏꯒꯤ ꯃꯩꯇꯩ, ꯕꯪꯒ꯭ꯂꯥꯗꯦꯁꯇ ꯂꯩꯕ ꯃꯩꯇꯩ ꯃꯌꯥꯝꯁꯤꯒꯤ ꯃꯔꯛꯇ ꯇꯣꯝꯊꯤꯟꯅ, ꯍꯥꯏꯕꯗꯤ ꯑꯩꯈꯣꯏꯒꯤ ꯃꯅꯤꯄꯨꯔ ꯀꯝꯃꯨꯅꯤꯇꯤ ꯕꯦꯁ ꯇꯨꯔꯤꯖꯝꯒꯤ ꯃꯇꯥꯡꯁꯤꯗ ꯐꯖꯅ ꯇꯧꯔꯒ ꯑꯣꯖꯥꯅ ꯑꯩꯈꯣꯏ ꯂꯦꯡꯌꯥꯟꯒꯤ ꯕꯨꯛꯁꯨ ꯄꯤꯕꯤꯔꯛꯑꯦ꯫ ꯑꯗꯨꯒ ꯑꯍꯥꯎꯕ ꯆꯥ, ꯑꯗꯨꯒ ꯃꯦꯗꯥꯝ ꯍꯣꯏ ꯇꯧꯗꯅ ꯆꯥꯃꯤꯟꯅꯔꯦ꯫ ꯌꯥꯝ ꯇꯦꯟꯕ ꯃꯇꯝꯁꯤꯗ ꯌꯥꯝ ꯅꯨꯡꯉꯥꯏꯖꯩ꯫ ꯑꯗꯨ ꯇꯧꯕ ꯈꯪꯗꯣꯛꯆꯔꯤ ꯈꯔꯁꯦ꯫ ꯑꯗꯨꯅ ꯁꯨꯃꯥꯏꯅ ꯇꯧꯗꯅ ꯑꯩꯈꯣꯏ ꯃꯩꯇꯩꯁꯤꯡꯁꯤꯅ ꯃꯐꯝꯁꯤꯗ ꯂꯩꯔꯒ ꯑꯩꯈꯣꯏꯅ ꯇꯨꯔꯤꯖꯝꯒꯤ ꯃꯁꯛ, ꯑꯗꯨꯒ ꯁꯖꯦꯁꯟ ꯑꯃꯁꯨ ꯇꯧꯖꯔꯤ ꯑꯩꯈꯣꯏ ꯑꯣꯖꯥ ꯅꯤꯔꯟꯖꯟꯅ꯫ ꯃꯔꯝꯗꯤ ꯃꯅꯤꯄꯨꯔ ꯇꯨꯔꯤꯖꯝꯒ ꯑꯩꯈꯣꯏꯒꯤ ꯕꯪꯒ꯭ꯂꯥꯗꯦꯁ ꯇꯨꯔꯤꯖꯝꯁꯤꯒ ꯑꯆꯧꯕ ꯃꯔꯤ ꯑꯃ ꯊꯝꯃꯒ ꯄ꯭ꯔꯤꯊꯤꯕꯤꯁꯤꯗ ꯑꯩꯈꯣꯏ ꯏꯀꯣꯅꯣꯃꯤꯒꯤ, ꯍꯥꯏꯕꯗꯤ ꯁꯦꯟꯒꯤ ꯆꯥꯎꯈꯠꯀꯗꯕ ꯈꯣꯠꯀꯗꯕ ꯃꯌꯥꯝꯁꯦ ꯌꯥꯝꯅ ꯑꯐꯕ ꯃꯔꯤ ꯑꯃ ꯊꯝꯃꯤ꯫ ꯇꯥꯔꯒꯗꯤ ꯌꯥꯝꯅ ꯐꯕ ꯑꯦꯗꯚꯥꯟꯁ ꯑꯣꯏꯕ ꯑꯗꯨꯒꯨꯝꯕ ꯑꯩꯈꯣꯏ ꯀꯩꯅꯣꯒꯤ ꯈꯣꯡꯖꯦꯜꯅꯤ, ꯆꯪꯁꯤꯟꯅꯤ ꯍꯥꯏꯕ ꯑꯣꯖꯥꯅ ꯇꯧꯕꯤꯔꯛꯑꯦ꯫ ꯑꯗꯨ ꯌꯥꯝ ꯅꯨꯡꯉꯥꯏꯖꯩ, ꯑꯩꯒꯤ ꯋꯥꯈꯜꯗ ꯂꯧꯁꯤꯟꯖꯩ꯫ ꯑꯗꯨꯒ ꯃꯗꯨ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯇꯨꯔꯤꯖꯝ ꯄꯥꯏꯔꯤꯕ ꯑꯩꯈꯣꯏꯒꯤ ꯃꯟꯇ꯭ꯔꯤꯁꯤꯡ ꯑꯃ ꯈꯪꯗꯦ, ꯁꯤ ꯇꯧꯅꯕ ꯑꯩꯈꯣꯏ ꯃꯗꯨ ꯇꯧꯅꯕ ꯑꯩꯈꯣꯏ ꯍꯣꯠꯅꯖꯒꯦ ꯍꯥꯏꯕꯁꯨ ꯑꯩꯈꯣꯏ ꯊꯝꯖꯔꯝꯃꯅꯤ꯫ ꯑꯩꯈꯣꯏ ꯀꯩꯝꯇ ꯈꯪꯕ ꯅꯠꯇꯦ, ꯑꯗꯨꯕꯨ ꯑꯩꯈꯣꯏꯅ ꯈꯪꯗꯣꯛꯑꯒ ꯑꯩꯈꯣꯏꯒꯤ ꯁꯔꯀꯥꯔꯗ ꯑꯩꯈꯣꯏꯅ ꯈꯪ ꯍꯩꯁꯤꯡꯅ ꯑꯩꯈꯣꯏ ꯍꯥꯏꯖꯔꯒ ꯅꯣꯟꯖꯔꯒ ꯁꯨꯃꯥꯏꯅ ꯂꯩꯍꯧꯏ, ꯑꯩꯈꯣꯏꯒꯤ ꯑꯣꯖꯥ ꯑꯩꯈꯣꯏꯅ ꯁꯨꯃꯥꯏꯅ ꯁꯖꯦꯁꯟ ꯇꯧꯕꯅꯤ ꯍꯥꯏꯅ ꯑꯩꯈꯣꯏ ꯇꯝꯒꯗꯣꯏꯅꯤ ꯑꯥꯗ ꯆꯠꯂꯒ꯫ ꯑꯗꯨ ꯑꯩꯈꯣꯏꯒꯤ ꯑꯗꯨ ꯀꯩꯝꯇ ꯅꯠꯇꯦ꯫ ꯑꯩꯅ ꯌꯥꯝ ꯍꯦꯟꯅ ꯄꯤꯅꯤꯡꯉꯤꯗꯤ ꯑꯩꯈꯣꯏ ꯀꯩꯗꯧꯒꯦ ꯍꯥꯏ ꯀꯥꯟꯗ ꯑꯩꯈꯣꯏꯒꯤ ꯃꯇꯝ ꯑꯃꯗ ꯁꯤꯔꯅꯤ ꯈꯪꯉꯕ ꯑꯗꯨꯌꯥꯝꯅ ꯑꯦꯗꯚꯥꯟꯁ ꯑꯣꯏꯈ꯭ꯔꯕ ꯑꯩꯈꯣꯏꯒꯤ ꯕ꯭ꯔꯤꯇꯤꯁꯀꯤ ꯂꯥꯟꯗ ꯂꯥꯟꯊꯦꯡꯅꯈꯤꯕ ꯑꯗꯨꯒꯨꯝꯕ ꯏꯆꯟ ꯊꯧꯕ ꯑꯗꯨꯒꯨꯝꯕ ꯏꯄꯥ ꯏꯄꯨꯗꯨꯗꯤ ꯑꯩꯈꯣꯏꯒꯤ ꯆꯥꯗꯥ ꯅꯧꯗꯥꯅꯦ꯫ ꯑꯗꯨꯅꯗꯤ ꯑꯩꯈꯣꯏ ꯀꯩꯗꯧꯕꯒꯤ ꯀꯤꯗꯣꯏꯅꯣ? ꯋꯥꯏ? ꯑꯩꯈꯣꯏ ꯏꯁꯥꯅ ꯍꯪꯕ ꯇꯥꯕꯅꯤ꯫ ꯑꯗꯨꯅ ꯑꯩꯈꯣꯏꯅ ꯍꯤꯡꯕ ꯃꯇꯝꯗ ꯁꯤꯒꯗꯕ ꯂꯩꯕ ꯄꯣꯠꯇꯨꯕꯨ ꯑꯩꯈꯣꯏꯅ ꯀꯩꯗꯧꯕꯒꯤ ꯀꯤꯗꯣꯏꯅꯣ? ꯃꯔꯝꯗꯤ ꯑꯩꯈꯣꯏ ꯃꯔꯤꯜ ꯂꯩꯅ ꯑꯗꯨꯒꯨꯝꯕ ꯏꯄꯥꯒꯤ ꯏꯄꯨꯒꯤ ꯃꯔꯤꯜꯗꯣ ꯑꯩꯈꯣꯏꯅ ꯉꯁꯤ ꯅꯤꯡꯁꯤꯡꯉꯒ ꯀꯔꯤ ꯇꯧꯕꯒꯤ ꯑꯩꯈꯣꯏꯅ ꯐꯖꯅ ꯍꯤꯡꯉꯣꯏꯗꯣꯏꯅꯣ? ꯑꯗꯨꯒ ꯁꯤꯗ ꯃꯐꯝꯁꯤꯗ ꯆꯨꯝꯊꯤꯡ ꯉꯥꯟꯕ ꯑꯗꯨꯒꯨꯝꯕ ꯖꯥꯇꯤ ꯑꯃ ꯑꯣꯏꯅꯕ ꯍꯥꯏꯅ ꯑꯩꯈꯣꯏꯅ ꯍꯣꯠꯅꯒꯗꯕꯅꯤ꯫ ꯑꯗꯣ ꯃꯔꯨꯑꯣꯏꯅ ꯑꯩꯅ ꯌꯥꯝꯅ ꯍꯥꯏꯅꯤꯡꯉꯤꯗꯤ ꯑꯩꯒꯤ ꯂꯥꯛꯏꯕ ꯁꯥꯇ꯭ꯔ ꯁꯥꯇ꯭ꯔꯤ, ꯌꯪ ꯖꯦꯅꯦꯔꯦꯁꯟ ꯍꯥꯏꯕ ꯇꯥꯔꯦ, ꯁꯤꯗ ꯑꯩꯅ ꯌꯥꯝ ꯍꯦꯟꯅ ꯄꯤꯖꯅꯤꯡꯉꯤꯗꯤ ꯃꯔꯝꯗꯤ ꯀꯩꯗꯧꯔꯒꯦ ꯍꯥꯏ ꯀꯥꯟꯗ ꯑꯩꯈꯣꯏꯅ ꯌꯥꯝ ꯆꯨꯝꯅ ꯉꯁꯤꯒꯤ ꯇꯦꯟꯕꯤꯔꯤꯕ ꯑꯩꯒꯤ ꯑꯍꯜ ꯂꯃꯟ, ꯑꯩꯒꯤ ꯏꯄꯥ ꯏꯄꯨ ꯃꯌꯥꯝꯁꯤꯅ ꯑꯩꯈꯣꯏꯅ ꯃꯣꯏꯕꯨ ꯐꯖꯅ ꯒꯥꯏꯗ ꯇꯧꯕꯤꯕ ꯇꯥꯏ꯫ ꯃꯔꯝꯗꯤ ꯑꯩꯈꯣꯏꯅ ꯆꯨꯝꯅ ꯆꯠꯂꯒꯗꯤ ꯑꯆꯨꯝꯕꯒꯤ ꯂꯝꯖꯦꯜ ꯑꯗꯨꯝ ꯄꯤꯕꯤꯔꯛꯀꯅꯤ꯫ ꯃꯔꯝꯗꯤ ꯑꯩꯈꯣꯏꯒꯤ ꯏꯪꯂꯤꯁꯇ ꯁꯤꯜꯚꯥ ꯈꯦꯔꯥꯅ ꯄ꯭ꯔꯤꯊꯤꯕꯤꯗ ꯐꯥꯎꯔꯕ ꯅꯨꯄꯥꯁꯤꯅ ꯍꯥꯏꯌꯦ, "God sees the truth but waits" ꯍꯥꯏ꯫ ꯑꯆꯨꯝꯕ ꯑꯁꯦ ꯏꯁꯣꯔꯅ ꯎꯏ, ꯑꯗꯨꯕꯨ ꯃꯗꯨꯒꯤ ꯔꯤꯌꯦꯛꯁꯟꯗꯨꯗꯤ ꯈꯤꯇꯪ ꯇꯞꯄ ꯌꯥꯏ꯫ ꯑꯗꯨ ꯅ꯭ꯌꯨꯇꯟꯅꯁꯨ ꯍꯥꯏꯔꯝꯃꯦ, ꯅ꯭ꯌꯨꯇꯟꯒꯤ third law, "Action and reaction are equal but opposite" ꯍꯥꯏ꯫ ꯑꯗꯣ ꯑꯩꯅ ꯇꯧꯔꯤꯕ ꯊꯕꯛꯁꯦ, ꯑꯁꯦꯡꯕꯗꯤ ꯍꯥꯏꯒꯦ, ꯑꯩꯅ ꯇꯧꯕ ꯊꯕꯛꯁꯦ ꯑꯐꯕ ꯇꯧꯔꯒ ꯑꯐꯕ ꯐꯪꯉꯤ, ꯐꯠꯇꯕ ꯇꯧꯔꯒ ꯐꯠꯇꯕ ꯐꯪꯉꯤ ꯍꯥꯏꯗꯨꯅ ꯑꯩꯅ ꯁꯤꯒꯤ ꯅꯧꯅ ꯑꯩꯈꯣꯏꯅ ꯍꯤꯡꯉꯤꯕ ꯑꯉꯥꯡꯁꯤꯡꯁꯤꯗ ꯑꯩꯈꯣꯏ ꯂꯩꯔꯤꯕ ꯉꯁꯤꯒꯤ ꯖꯦꯅꯦꯔꯦꯁꯟ ꯑꯍꯟꯁꯤꯡꯁꯤꯅꯁꯨ ꯁꯨꯃꯥꯏꯅ ꯄ꯭ꯔꯣꯒ꯭ꯔꯥꯝ ꯄꯤꯕꯤꯌꯨ꯫ ꯃꯔꯝꯗꯤ ꯑꯩꯈꯣꯏ ꯉꯁꯤ ꯐꯥꯎꯕꯗ ꯑꯩꯈꯣꯏꯅ ꯁꯥꯇ꯭ꯔ ꯁꯦꯝꯕ ꯍꯥꯏꯁꯦ ꯑꯩꯈꯣꯏ ꯅꯤꯡꯊꯧ, what is the duty of a teacher? To contribute maximum level to the student is the duty of the teacher. ꯑꯗꯨꯅ ꯑꯩꯈꯣꯏꯅ ꯁꯥꯇ꯭ꯔꯁꯤꯡꯁꯤꯗ ꯑꯩꯈꯣꯏ ꯑꯉꯝꯕ ꯂꯦꯚꯦꯜꯗ ꯑꯩꯈꯣꯏ ꯑꯩꯈꯣꯏ ꯃꯈꯣꯏꯗ ꯁꯦꯝꯒꯠꯄꯤꯕ, ꯑꯗꯣ ꯑꯣꯖꯥ ꯍꯥꯏꯕꯁꯤꯗꯤ ꯀꯔꯤꯅꯣ? ꯑꯩꯈꯣꯏꯒꯤ teacher is the second parents of the students. ꯑꯣꯖꯥꯁꯤꯡꯁꯤ ꯁꯥꯇ꯭ꯔꯁꯤꯡꯒꯤ ꯑꯅꯤꯁꯨꯕ ꯄꯦꯔꯦꯟꯁꯅꯦ ꯍꯥꯏꯔꯤꯕꯅꯤ꯫ ꯑꯗꯨꯅ ꯌꯥꯝꯅ ꯅꯨꯡꯁꯤꯕ ꯃꯤꯠꯌꯦꯡꯗꯨꯗ ꯑꯩꯈꯣꯏ ꯆꯍꯤ 45ꯒꯤ ꯃꯊꯛꯇ ꯑꯩꯈꯣꯏ ꯊꯕꯛꯁꯦ ꯄꯨꯔꯒ ꯂꯥꯛꯆꯔꯦ꯫ ꯑꯗꯨꯅ ꯉꯁꯤꯁꯨ ꯌꯥꯝ ꯅꯨꯡꯁꯤꯔꯕ ꯑꯩꯒꯤ ꯕꯪꯒ꯭ꯂꯥꯗꯦꯁꯀꯤ ꯑꯩꯈꯣꯏꯒꯤ ꯏꯆꯥ ꯏꯅꯥꯎꯁꯤꯡ, ꯁꯥꯇ꯭ꯔꯁꯤꯡ, ꯏꯆꯥꯁꯤꯡ ꯍꯦꯟꯅ ꯑꯐꯕ ꯑꯣꯏꯔꯛꯎ, ꯍꯦꯟꯅ ꯑꯐꯕ ꯑꯩꯈꯣꯏ ꯁꯛ ꯇꯥꯛꯄ, ꯑꯩꯈꯣꯏꯒꯤ ꯑꯥꯔꯠ ꯑꯦꯟ ꯀꯜꯆꯔꯅꯁꯨ ꯁꯛ ꯇꯥꯛꯏ꯫ ꯑꯗꯨꯒ ꯑꯁꯤꯅ ꯊꯥꯡ ꯇꯥ ꯑꯃꯗꯤ ꯑꯩꯈꯣꯏ ꯀꯩꯅꯣꯁꯦ ꯄꯨꯜꯂꯒ ꯑꯁꯤ ꯄ꯭ꯔꯤꯊꯤꯕꯤꯗ ꯑꯩꯈꯣꯏꯅ ꯃꯁꯛ ꯈꯪꯅꯅꯕ ꯑꯩꯈꯣꯏ ꯃꯇꯦꯡ ꯄꯥꯡꯖꯕ ꯑꯩꯈꯣꯏꯒꯤ ꯑꯉꯝꯕ ꯂꯩꯕ ꯇꯝꯖꯩ ꯍꯥꯏꯅ ꯑꯩꯈꯣꯏꯅ ꯉꯁꯤ ꯂꯥꯛꯆꯔꯤꯁꯤꯅꯤ꯫ ꯑꯗꯨꯅ ꯑꯩꯈꯣꯏ ꯃꯣꯏꯗ ꯑꯩꯅ ꯍꯥꯏꯖꯅꯤꯡꯉꯤꯗꯤ ꯑꯩꯈꯣꯏ ꯄꯨꯛꯅꯤꯡ ꯍꯟꯊꯅ ꯂꯩꯕꯤꯕ ꯌꯥꯗꯦ, ꯃꯔꯝꯗꯤ ꯑꯩꯈꯣꯏ ꯇꯟꯕ ꯌꯥꯗꯦ ꯊꯕꯛ ꯁꯨꯕ꯫ ꯃꯔꯝꯗꯤ ꯑꯩꯈꯣꯏꯅ ꯀꯩꯗꯧꯔꯒꯦ ꯍꯥꯏ ꯀꯥꯟꯗ ꯑꯩꯈꯣꯏꯅ ꯇꯜꯂꯒꯗꯤ ꯑꯩꯈꯣꯏ ꯀꯔꯤꯅꯣꯕ ꯑꯩꯈꯣꯏꯗ ꯀꯣꯟꯅ ꯑꯣꯏꯔꯛꯀꯗꯣꯏꯕ ꯑꯩꯈꯣꯏꯒꯤ ꯁꯥꯇ꯭ꯔꯁꯤꯡꯒꯤ ꯑꯩꯈꯣꯏꯒꯤ ꯄꯨꯟꯁꯤꯁꯦ꯫ ꯑꯗꯨꯅ ꯑꯩꯈꯣꯏꯅ ꯇꯟꯕ ꯌꯥꯗꯦ꯫ ꯑꯗꯨꯅ ꯑꯩꯈꯣꯏꯅ ꯑꯩꯒꯤ ꯋꯥꯈꯜꯗ ꯑꯃꯁꯨ ꯂꯩꯖꯩ꯫ ꯃꯔꯝꯗꯤ ꯃꯩꯇꯩ ꯍꯥꯏꯕ ꯃꯩꯇꯩꯁꯦ ꯀꯩꯗꯧꯒꯦ ꯍꯥꯏ ꯀꯥꯟꯗ ꯌꯥꯝꯅ ꯁ꯭ꯇ꯭ꯔꯤꯛ ꯑꯣꯏ꯫ ꯑꯗꯨꯒ ꯀꯩꯅꯣ ꯈꯜꯂ ꯌꯦꯡꯕꯤꯕꯅꯤ, ꯑꯩꯈꯣꯏꯅ ꯐꯣꯔꯃꯦꯜ ꯑꯦꯖꯨꯀꯦꯁꯟ ꯂꯥꯏꯔꯤꯛ ꯐꯖꯅ ꯇꯝꯃꯛꯄ ꯍꯥꯏꯁꯦ 1947 ꯁꯦꯀꯦꯟ ꯋꯥꯔꯜ ꯋꯥꯔꯒꯤ ꯃꯇꯨꯡꯗꯒꯤꯅꯦꯕ ꯑꯩꯈꯣꯏꯅ ꯂꯥꯏꯔꯤꯛ ꯇꯝꯃꯛꯏꯁꯦ꯫ ꯑꯗꯨꯕꯨ ꯉꯁꯤꯒꯤ ꯂꯦꯚꯦꯜꯁꯤꯗ ꯀꯩꯁꯨ ꯀꯨꯏꯗ꯭ꯔꯤꯕ ꯑꯩꯈꯣꯏꯒꯤ ꯐꯣꯔꯃꯦꯜ ꯑꯣꯏꯅ ꯂꯥꯏꯔꯤꯛ ꯇꯝꯃꯛꯄ ꯃꯇꯝꯁꯤꯗ ꯄ꯭ꯔꯤꯊꯤꯕꯤꯒꯤ ꯃꯐꯝ ꯀꯌꯥꯗ ꯑꯩꯈꯣꯏꯒꯤ ꯁꯥꯏꯟꯇꯤꯁ ꯂꯣꯏ ꯂꯩꯔꯦ꯫ ꯑꯩ ꯏꯃꯥꯟꯅꯕ ꯃꯁꯤꯡ ꯈꯪꯗꯅ ꯂꯩ꯫ ꯄ꯭ꯔꯤꯊꯤꯕꯤ ꯁꯤꯟ ꯊꯨꯡꯅ ꯆꯠꯄ ꯄ꯭ꯂꯦꯅꯦꯇꯔꯤꯒꯤ ꯁꯣꯂꯨꯁꯟ ꯀꯥꯏꯅ ꯍꯥꯏꯕ꯫ ꯑꯗꯨꯅ ꯑꯩꯒꯤ ꯍꯦꯛ ꯕꯦꯁꯇꯨ꯫ ꯑꯗꯨꯅ ꯀꯩꯗꯧꯒꯦ ꯍꯥꯏ ꯀꯥꯟꯗ ꯌꯦꯡꯉꯣ, ꯆꯍꯤ 100ꯒ ꯐꯥꯗꯦ ꯑꯩꯈꯣꯏ ꯐꯖꯅ ꯂꯥꯏꯔꯤꯛ ꯇꯝꯃꯛꯄ ꯍꯥꯏꯁꯦ꯫ ꯑꯗꯨꯕꯨ ꯑꯩꯈꯣꯏꯗ ꯄꯤꯊꯣꯛꯄ ꯏꯟꯕꯣꯔꯟ ꯀ꯭ꯋꯥꯂꯤꯇꯤꯁꯦ ꯑꯁꯨꯛꯀꯤ ꯃꯇꯤꯛ ꯂꯩꯕꯒꯦ ꯍꯥꯏꯕ ꯑꯩꯈꯣꯏ ꯖꯥꯇꯤꯁꯤꯒꯤꯗ꯫ ꯑꯗꯣ ꯑꯩꯈꯣꯏꯅ ꯂꯥꯟꯅ ꯃꯤꯁꯌꯨꯁ ꯇꯧꯈꯤꯕꯒꯤ ꯑꯩꯈꯣꯏꯅ ꯉꯁꯤꯐꯥꯎꯗ ꯁꯨꯃꯥꯏꯅ ꯂꯩꯈꯤꯕ ꯋꯥꯅꯤ꯫ ꯑꯗꯨꯕꯨ ꯄ꯭ꯔꯤꯊꯤꯕꯤꯗ ꯂꯣꯏ ꯃꯁꯛ ꯈꯪꯉꯤ꯫ ꯂꯩꯇꯕꯁꯨ ꯌꯥꯎꯗꯦ꯫ ꯍꯧꯖꯤꯛ ꯀꯩꯅꯣ, ꯀꯝꯄ꯭ꯌꯨꯇꯔ ꯀꯩꯅꯣ ꯍꯥꯏꯔꯣ, ꯑꯃꯦꯔꯤꯀꯥꯗ ꯄꯩꯗꯨꯅ ꯂꯩ꯫ ꯑꯗꯣ IIT, ꯏꯟꯗꯤꯌꯥꯗ IIT ꯍꯥꯏꯕꯁꯦ ꯍꯥꯏꯐꯦꯠ ꯍꯥꯏꯐꯦꯠ ꯐꯝꯕ 1994ꯗ ꯑꯗꯨꯝꯕꯅ IITꯒꯤ ꯑꯣꯖꯥ ꯑꯣꯏꯁꯜꯂꯕꯅꯤ ꯃꯩꯇꯩ ꯃꯆꯥ꯫ ꯑꯗꯒꯤ ꯑꯃꯨꯛ JNU ꯍꯥꯏꯔꯣ, ꯖꯋꯥꯍꯔꯂꯥꯜ ꯅꯦꯍꯔꯨ ꯌꯨꯅꯤꯚꯔꯁꯤꯇꯤ ꯗꯤꯜꯂꯤꯗ ꯂꯩꯕ ꯑꯣꯜ ꯏꯟꯗꯤꯌꯥꯒꯤ ꯇꯣꯞꯅꯤ, DU, JNU ꯁꯤ ꯇꯣꯞꯅꯤ꯫ ꯃꯁꯤꯗꯩꯗ ꯑꯩꯈꯣꯏꯒꯤ ꯍꯟꯗꯛ ꯑꯣꯖꯥ ꯑꯣꯏꯈꯠꯇꯅ ꯕꯣꯔꯗ ꯑꯩꯈꯣꯏ ꯄꯥꯏꯈꯠꯂꯛꯏ꯫ ꯑꯗꯨ ꯚꯒꯠ ꯀꯥꯏꯅ ꯑꯩꯈꯣꯏ ꯃꯅꯤꯄꯨꯔꯗꯁꯨ ꯂꯩ꯫ ꯍꯧꯖꯤꯛ ꯏꯟꯗꯤꯌꯥꯒꯤ ꯇꯣꯞ ꯄ꯭ꯔꯤꯊꯤꯕꯤꯗ ꯂꯣꯏ ꯂꯥꯛꯑ ꯂꯥꯛꯑꯒ ꯇꯝꯃꯤꯕ ꯃꯐꯝꯁꯤꯗ꯫ ꯑꯗꯨꯅ ꯑꯩꯈꯣꯏꯒꯤ ꯃꯩꯇꯩ ꯍꯥꯏꯕꯁꯦ ꯁꯤꯗꯩꯗ ꯌꯥꯝꯅ ꯆꯥꯎꯕ ꯃꯒꯨꯟ ꯑꯃ ꯌꯥꯎꯋꯦ꯫ ꯑꯗꯨꯅ ꯑꯩꯈꯣꯏꯅ ꯂꯥꯟꯅ ꯂꯥꯟꯅ ꯁꯤꯖꯤꯟꯅꯈꯤꯕꯒꯤ ꯑꯩꯈꯣꯏꯅ ꯂꯥꯟꯅ ꯂꯥꯟꯅ ꯂꯝꯕꯤꯗꯨꯗꯒꯤ ꯉꯁꯤ ꯑꯩꯈꯣꯏꯅ ꯁꯨꯃꯥꯏꯅ ꯀꯩꯅꯣ ꯇꯧꯕꯅꯤ꯫ ꯑꯗꯨꯅ ꯑꯩꯈꯣꯏ ꯃꯦꯛꯁꯤꯃꯝ ꯂꯦꯚꯦꯜꯗ ꯑꯩꯈꯣꯏ ꯍꯣꯠꯅꯖꯔꯒ ꯑꯩꯈꯣꯏ ꯃꯇꯦꯡ, ꯋꯥꯔꯛ, ꯀꯣꯑꯣꯄꯔꯦꯁꯟꯁꯤꯗ ꯑꯦꯃꯣꯡ ꯀꯣ, ꯑꯩꯈꯣꯏ ꯃꯔꯛꯁꯤꯗ ꯑꯆꯧꯕ ꯀꯣꯑꯣꯄꯔꯦꯁꯟꯁꯦ ꯊꯝꯃꯒ ꯑꯩꯈꯣꯏꯒꯤ ꯇꯨꯡꯗ ꯊꯦꯡꯅꯍꯧꯒꯗꯕ ꯑꯩꯈꯣꯏ ꯑꯉꯥꯡꯁꯤꯡꯁꯤꯕꯨ ꯁꯦꯝꯒꯠꯆꯕ ꯍꯥꯏꯁꯦ ꯑꯩꯈꯣꯏ ꯊꯥꯡ ꯇꯧꯕꯗꯣ, ꯇꯥꯗꯧꯕꯗꯣ, ꯖꯒꯣꯏ ꯇꯧꯕꯁꯤꯡ ꯂꯣꯏꯅꯃꯛ ꯑꯩꯈꯣꯏ ꯉꯁꯤꯒꯤ ꯄ꯭ꯔꯤꯊꯤꯕꯤꯗ ꯃꯁꯛ ꯇꯥꯛꯏꯁꯤꯅꯤ꯫ ꯑꯗꯨꯅ ꯑꯩꯈꯣꯏ ꯉꯁꯤꯒꯤ ꯇꯨꯡꯕꯤꯔꯤꯕ ꯊꯣꯏꯗꯣꯛ ꯅꯨꯡꯁꯤꯖꯕ ꯕꯪꯒ꯭ꯂꯥꯗꯦꯁꯀꯤ ꯏꯆꯤꯟ ꯏꯅꯥꯎꯁꯤꯡ, ꯏꯀꯥꯏ ꯑꯗꯒꯤ ꯏꯆꯤꯟ ꯏꯅꯥꯎ ꯄꯨꯝꯅꯃꯛꯅ ꯑꯆꯧꯕ ꯀꯣꯑꯣꯄꯔꯦꯁꯟ ꯑꯩꯈꯣꯏ ꯃꯇꯨꯡꯗꯁꯨ ꯌꯥꯝ ꯍꯦꯟꯅ ꯇꯧꯕ ꯉꯝꯕ ꯀꯩꯅꯣꯁꯦ ꯈꯤꯇꯪ ꯏꯅꯣꯚꯦꯇꯤꯚ ꯑꯣꯏꯕ꯫ ꯑꯗꯨꯅ ꯏꯅꯣꯚꯦꯁꯟ ꯍꯥꯏꯕꯁꯦ ꯀꯔꯤꯝꯇ ꯅꯠꯇꯦ꯫ ꯊꯕꯛ ꯇꯧꯗ꯭ꯔꯁꯨ ꯌꯥꯏ꯫ ꯃꯔꯝꯗꯤ ꯀꯩꯅꯣ ꯍꯥꯏꯇꯥꯔꯦ, education is the learning of the thinking ꯍꯥꯏꯕꯅꯦꯕ꯫ ꯋꯥꯈꯜ ꯈꯟꯕ ꯇꯝꯕꯅꯦ꯫ ꯑꯗꯨ ꯑꯣꯏꯇꯥꯔꯒꯗꯤ ꯃꯥꯅ ꯇꯧꯔꯤꯕ ꯊꯕꯛꯇꯣ ꯑꯩꯅ ꯌꯦꯡꯂꯨꯔꯒꯦ, ꯑꯩ ꯌꯦꯡꯂꯨꯔꯒꯦ ꯅꯠꯇꯕ, ꯏꯅꯣꯚꯦꯇꯤꯚ ꯑꯃ, ꯑꯅꯧꯕ ꯋꯥꯈꯜ ꯑꯃ ꯈꯟꯕ ꯇꯝꯕꯁꯦ ꯑꯗꯨ ꯃꯥꯅ ꯑꯣꯏꯇꯥꯔꯗꯤ ꯑꯩ ꯑꯇꯣꯞꯄ ꯑꯃ ꯄꯥꯏꯔꯒ ꯑꯩꯒꯤ ꯀꯟꯇ꯭ꯔꯤꯁꯦ, ꯑꯩꯒꯤ ꯏꯔꯩꯀꯥꯏꯁꯦ ꯆꯥꯎꯈꯠꯅꯕ ꯑꯩꯁꯨ ꯍꯣꯠꯅꯒꯦ ꯍꯥꯏꯕꯁꯦ ꯁꯨꯃꯥꯏꯅ ꯑꯩꯈꯣꯏꯅ ꯇꯧꯒꯗꯕꯅꯦꯕ꯫ ꯑꯩꯈꯣꯏ ꯑꯦꯖꯨꯀꯦꯁꯟ ꯂꯥꯏꯔꯤꯛ ꯇꯝꯕꯒꯤ ꯃꯍꯩꯁꯦ꯫ ꯑꯗꯨ ꯁꯨꯃꯥꯏꯅ ꯇꯧꯗꯅ ꯑꯩꯈꯣꯏ ꯑꯉꯝꯕ ꯊꯥꯛꯇ ꯃꯊꯪꯗꯁꯨ ꯑꯗꯨꯝ ꯍꯣꯠꯅꯖꯔꯒꯦ꯫ ꯑꯗꯨꯒ ꯄꯨꯝꯅꯃꯛꯄꯨ ꯁꯤ ꯋꯥꯍꯩ ꯈꯔ ꯑꯩꯈꯣꯏꯅ ꯉꯁꯥꯏ ꯑꯣꯖꯥꯁꯤꯡꯅ ꯁꯤꯟꯅꯕꯗ ꯋꯥꯠꯍꯧꯕ ꯈꯔ ꯑꯩꯈꯣꯏꯒꯤ ꯇꯧꯗ꯭ꯔꯤ ꯍꯥꯏꯕ ꯃꯃꯤꯡ ꯇꯥꯔꯒꯁꯨ ꯑꯩꯈꯣꯏꯅ ꯁꯤꯗꯩꯁꯤꯗ ꯊꯥꯡꯃꯩ ꯁꯦꯡꯅ ꯎꯗ꯭ꯔꯤꯕ, ꯇꯧꯗ꯭ꯔꯤ ꯍꯥꯏꯕ ꯑꯗꯨꯒꯨꯝꯕ ꯕꯥꯁꯤ ꯃꯥꯟꯕ ꯑꯩꯈꯣꯏꯒꯤ ꯀꯔꯤ ꯍꯥꯏ ꯃꯃꯤꯡ? ꯇꯧꯗ꯭ꯔꯤ꯫ ꯇꯧꯗ꯭ꯔꯤ ꯑꯁꯤ ꯑꯩꯈꯣꯏꯅ ꯁꯤꯖꯤꯟꯅꯕꯒꯤ ꯀꯩꯅꯣꯗꯨ ꯑꯣꯖꯥꯅ ꯃꯇꯦꯡ ꯃꯇꯝ ꯇꯧꯗ꯭ꯔꯤꯒꯤ ꯀꯩꯅꯣ ꯑꯁꯤ ꯑꯩꯈꯣꯏꯅ ꯃꯌꯥꯝꯗ ꯈꯨꯗꯣꯜ ꯇꯝꯒꯅꯤ, ꯃꯌꯥꯝ ꯌꯦꯡꯃꯤꯟꯅꯁꯤ꯫